ꯏꯃꯨꯡꯗ ꯐꯥꯖꯤꯟꯗꯨꯅ ꯂꯩꯔꯤꯕ ꯇꯣꯂꯦꯟ ꯑꯗꯨꯁꯨ ꯃꯄꯥꯟꯂꯣꯝꯗ ꯃꯤ ꯑꯃ ꯂꯥꯛꯂꯒ ꯈꯟꯅꯈ꯭ꯔꯦ ꯍꯥꯏꯕꯁꯤ ꯃꯍꯥꯛꯀꯤ ꯃꯁꯥꯗꯁꯨ ꯈꯪꯖꯔꯤ꯫ ꯑꯗꯨꯕꯨ ꯃꯆꯤꯜ ꯑꯗꯨ ꯃꯦꯟꯁꯤꯟꯗꯨꯅ ꯊꯝꯂꯝꯕꯅ ꯃꯍꯥꯛꯁꯨ ꯋꯥ ꯉꯥꯡꯕ ꯊꯣꯛꯈꯤꯗ꯭ꯔꯤ꯫ ꯂꯥꯎꯅꯕꯒꯤ ꯍꯣꯠꯅꯕꯁꯨ ꯃꯆꯤꯜ ꯑꯗꯨ ꯃꯦꯜꯂꯕꯅꯤꯅ ꯂꯥꯎꯕ ꯉꯝꯖꯗꯦ꯫ ꯑꯗꯨꯕꯨ ꯑꯇꯞꯄ ꯈꯣꯟꯖꯦꯜ ꯑꯃꯗ ꯑꯗꯨꯃꯛ ꯉꯥꯡꯉꯛꯏ꯫ ꯁꯝꯖꯥꯏ ꯑꯗꯨꯁꯨ ꯃꯈꯣꯏ ꯑꯅꯤꯗꯨ ꯐꯨꯕ ꯌꯥꯕ ꯐꯨꯔꯕ ꯃꯇꯨꯡ, ꯄꯦꯟꯗꯕ ꯋꯥꯍꯩ ꯀꯌꯥ ꯑꯃꯁꯨ ꯃꯈꯣꯏ ꯑꯅꯤꯒꯤ ꯃꯐꯝꯗ ꯍꯥꯏꯔꯤ꯫ ꯖꯨꯔꯤ ꯇꯥꯐꯝꯗ ꯂꯩꯔꯤꯕ ꯆꯥꯎꯔꯕ ꯅꯨꯡꯖꯥꯎ ꯑꯗꯨ ꯁꯝꯖꯥꯏꯅ ꯂꯧꯈꯠꯂꯤ꯫ ꯑꯗꯨꯒ ꯃꯈꯣꯏ ꯑꯅꯤ ꯑꯗꯨ ꯊꯣꯝꯂꯒ ꯍꯥꯠꯂꯒꯦ ꯍꯥꯏꯗꯨꯅ ꯅꯨꯡ ꯑꯗꯨ ꯋꯥꯡꯅ ꯊꯥꯡꯒꯠꯂꯛꯄꯒ, ꯏꯃꯨꯡꯗꯒꯤ ꯀꯔꯤꯒꯨꯝꯕ ꯅꯥꯁꯣꯜ ꯄꯤꯛꯅ ꯁꯣꯟꯕꯒꯤ ꯃꯈꯣꯜ ꯇꯥꯔꯛꯄꯗ, ꯁꯝꯖꯥꯏ ꯑꯗꯨ ꯄꯥꯏꯔꯝꯕ ꯅꯨꯡ ꯑꯗꯨ ꯂꯩꯃꯥꯏꯗ ꯊꯝꯃꯤ꯫ ꯑꯗꯨꯒ, "ꯑꯦ, ꯏꯃꯨꯡꯗ ꯀꯅꯥꯒꯨꯝꯕ ꯑꯃꯁꯨ ꯐꯥꯖꯤꯟꯗꯨꯅ ꯂꯩꯔ ꯃꯥꯜꯂꯤꯅꯤ꯫" ꯄꯟꯊꯥꯗꯤ ꯑꯗꯨꯃꯛ ꯄ꯭ꯔꯞ ꯄ꯭ꯔꯞ ꯆꯪꯉꯛꯏ꯫ ꯃꯍꯥꯛꯅ ꯀꯣꯏꯊꯤ ꯊꯤꯔꯛꯄꯗ ꯍꯧꯖꯤꯛꯇꯤ ꯇꯣꯂꯦꯟꯕꯨ ꯐꯥꯖꯤꯟ ꯄꯨꯟꯁꯤꯟꯗꯨꯅ ꯊꯝꯂꯤꯕꯗꯨ ꯎꯔꯤ꯫ "ꯑꯦ, ꯑꯣꯖꯥ, ꯃꯇꯧ ꯀꯔꯝꯅ ꯑꯣꯖꯥꯗꯤ?" ꯄꯟꯊꯥꯗꯤ ꯇꯣꯂꯦꯟꯒꯤ ꯄꯨꯜꯂꯤꯕ ꯃꯆꯤꯜ ꯃꯌꯥ ꯃꯦꯜꯂꯤꯕꯗꯨꯁꯨ ꯈꯨꯗꯛ ꯑꯗꯨꯗ ꯂꯧꯊꯣꯛꯂꯤ꯫ ꯇꯣꯂꯦꯟ ꯑꯗꯨ ꯁꯣꯔ ꯁꯥꯡꯅ ꯁꯥꯡꯅ ꯍꯣꯜꯂꯤ꯫ ꯉꯁꯥꯏ ꯃꯈꯩ ꯃꯁꯥꯗꯨ ꯐꯥꯖꯤꯟꯗꯨꯅ ꯊꯝꯂꯨꯕꯒꯤ ꯑꯋꯥꯕ ꯑꯃꯗꯤ ꯑꯣꯏꯔꯤ꯫ ꯉꯥꯏꯍꯥꯛꯀꯤ ꯃꯇꯨꯡ ꯇꯣꯂꯦꯟꯅ, "ꯑꯩꯕꯨ ꯃꯈꯣꯏ ꯑꯅꯤ ꯆꯪꯗꯨꯅ ꯏꯀꯣꯛ ꯑꯁꯤꯗ ꯆꯥꯎꯔꯕ ꯀꯔꯤꯒꯨꯝꯕ ꯄꯣꯠꯁꯛ ꯑꯃꯅ ꯊꯣꯝꯗꯨꯅ ꯋꯥꯟꯊꯍꯜꯂꯕ ꯃꯇꯨꯡ ꯃꯐꯝ ꯑꯁꯤꯗ ꯐꯥꯗꯨꯅ ꯊꯝꯂꯤꯕꯅꯤ꯫ ꯌꯦꯡꯉꯨ, ꯑꯩ ꯀꯣꯛ ꯑꯁꯤꯗ ꯂꯦꯞꯄ ꯂꯩꯇꯅ ꯏꯈꯦꯡ ꯆꯦꯟꯊꯔꯛꯂꯤꯕꯁꯤ꯫" ꯁꯝꯖꯥꯏꯁꯨ ꯉꯁꯥꯏ ꯃꯈꯩꯗꯤ ꯃꯨꯟꯅ ꯌꯦꯡꯂꯨꯗꯦ꯫ ꯍꯧꯖꯤꯛꯇꯗ ꯎꯔꯤ ꯇꯣꯂꯦꯟꯒꯤ ꯂꯨꯈꯝꯗꯒꯤ ꯂꯦꯞꯄ ꯂꯩꯇꯅ ꯏꯈꯦꯡ ꯀꯌꯥ ꯑꯃ ꯆꯦꯟꯊꯔꯛꯂꯤꯕꯗꯣ꯫ ꯇꯣꯂꯦꯟꯒꯤ ꯃꯆꯤꯜ ꯃꯦꯜꯂꯝꯕ ꯈꯨꯗꯩ ꯃꯇꯦꯛ ꯑꯗꯨꯅ ꯆꯦꯟꯊꯔꯛꯂꯤꯕ ꯏꯈꯦꯡ ꯑꯗꯨ ꯈꯥꯛꯅꯕꯒꯤꯗꯃꯛ ꯇꯣꯂꯦꯟꯒꯤ ꯃꯀꯣꯛꯇ ꯀꯟꯅ ꯌꯦꯠꯁꯤꯟꯈ꯭ꯔꯦ꯫ ꯍꯧꯖꯤꯛꯇꯤ ꯃꯈꯣꯏ ꯑꯅꯤ ꯑꯗꯨ ꯃꯄꯥꯟ ꯂꯝꯗ ꯊꯣꯛꯂꯛꯏ꯫ ꯐꯠꯈꯤꯗ꯭ꯔꯕ ꯃꯤꯐꯠꯇ ꯑꯗꯨ ꯁꯝꯖꯥꯏꯅ ꯐꯨꯔꯨꯕꯗꯒꯤ ꯉꯥꯏꯍꯥꯛꯇꯤ ꯃꯈꯣꯏ ꯑꯅꯤ ꯑꯗꯨ ꯒ꯭ꯌꯥꯟ ꯃꯥꯡꯂꯨꯔꯕꯅꯤ꯫ ꯍꯧꯖꯤꯛꯇꯗ ꯃꯃꯤꯠ ꯈꯪꯁꯤꯡ ꯁꯤꯡꯉꯛꯏ꯫ ꯃꯃꯤꯠ ꯁꯤꯡꯂꯛꯂꯕꯗ ꯇꯣꯂꯦꯟ ꯑꯃꯗꯤ ꯁꯝꯖꯥꯏꯅ ꯆꯪꯁꯤꯟꯗꯨꯅ ꯑꯅꯤ ꯑꯗꯨ ꯐꯨꯕ ꯌꯥꯕ ꯐꯨꯔꯤ꯫ ꯁꯝꯖꯥꯏꯅꯗꯤ ꯃꯈꯣꯏ ꯑꯅꯤ ꯑꯗꯨ ꯍꯥꯠꯀꯦ ꯍꯥꯏꯗꯨꯅ ꯊꯧꯔꯥꯡꯏ꯫ ꯑꯗꯨꯕꯨ ꯇꯣꯂꯦꯟꯅ ꯈꯥꯝꯕꯗꯒꯤ ꯃꯊ꯭ꯋꯥꯏꯃꯛꯇꯤ ꯂꯧꯗ꯭ꯔꯤ꯫ ꯐꯨꯕ ꯌꯥꯕ ꯐꯨꯔꯕ ꯃꯇꯨꯡ ꯄꯣꯞ ꯇꯥꯈꯩ ꯑꯗꯨꯃꯛ ꯇꯣꯃꯥꯜꯒꯤ ꯃꯥꯡꯒꯣꯜ ꯑꯗꯨꯗ ꯂꯪꯁꯤꯜꯂꯒ ꯊꯝꯂꯝꯃꯤ꯫ ꯍꯧꯖꯤꯛꯇꯤ ꯇꯣꯂꯦꯟ ꯑꯃꯗꯤ ꯁꯝꯖꯥꯏ ꯑꯗꯨ ꯃꯌꯨꯝ ꯃꯥꯏꯀꯩ ꯇꯝꯅ ꯈꯣꯡꯁꯥꯜꯂꯛꯂꯤ꯫ ꯇꯣꯂꯦꯟ ꯑꯗꯨ ꯁꯥꯐꯨ ꯀꯟꯅ ꯀꯔꯤꯒꯨꯝꯕ ꯄꯣꯠꯁꯛ ꯑꯃꯅ ꯃꯀꯣꯛꯇ ꯊꯥꯈꯤꯕꯗꯨꯗ ꯃꯍꯥꯛ ꯑꯗꯨꯗꯤ ꯃꯀꯣꯛ ꯉꯥꯎꯔꯪ ꯉꯥꯎꯔꯪ ꯑꯗꯨꯃꯛ ꯍꯧꯖꯤꯛ ꯐꯥꯎꯕ ꯇꯧꯔꯤ꯫ ꯇꯣꯂꯦꯟꯅ ꯂꯥꯛꯂꯕꯗ ꯂꯨꯁꯤ ꯑꯃꯗꯤ ꯃꯈꯣꯏꯒꯤ ꯏꯃꯨꯡ ꯃꯅꯨꯡꯒꯤ ꯃꯤꯑꯣꯏꯁꯤꯡ ꯑꯗꯨ ꯍꯔꯥꯎꯕ ꯑꯃꯗꯤ ꯄꯣꯛꯏ꯫ ꯑꯗꯨꯕꯨ ꯇꯣꯂꯩꯅ ꯑꯃꯗꯤ ꯁꯝꯖꯥꯏꯅ ꯋꯥꯔꯝ ꯄꯨꯝꯕꯗꯨ ꯇꯝꯕꯗ ꯊꯔꯤꯛꯊꯥ ꯑꯃꯗꯤ ꯇꯨꯃꯨꯡ ꯑꯗꯨ ꯑꯁꯥꯎ ꯈꯝꯕꯤ ꯃꯩꯍꯧꯈ꯭ꯔꯦ꯫ ꯏꯔꯥ, ꯆꯠꯆꯥ, ꯂꯨꯈ꯭ꯔꯥꯕꯤ ꯃꯆꯥ ꯃꯍꯥꯛꯀꯨꯝꯕꯅ ꯑꯗꯨꯛ ꯎꯁꯤꯠꯇꯕ ꯊꯕꯛ ꯇꯧꯔꯕꯀꯣ꯫ ꯈꯪꯂꯒꯅꯤ, ꯏꯄꯥ ꯇꯧꯒꯦ ꯌꯦꯡꯉꯨ꯫ ꯑꯁꯤ ꯍꯥꯏꯗꯨꯅ ꯇꯨꯃꯨꯡ ꯑꯗꯨ ꯁꯥꯎꯔꯒ ꯆꯠꯀꯦ ꯇꯧꯏ꯫ ꯇꯣꯂꯩꯅ ꯈꯥꯝꯃꯤ ꯃꯄꯥ ꯑꯗꯨꯕꯨ, "ꯍꯟꯗꯛꯀꯤꯁꯤꯗ ꯌꯦꯡꯈꯤꯁꯤ, ꯃꯇꯨꯡ ꯀꯔꯤꯒꯨꯝꯕ ꯇꯧꯔꯛꯂꯕꯗꯤ ꯃꯈꯣꯏ ꯑꯅꯤ ꯑꯗꯨ ꯃꯇꯤꯛ ꯆꯥꯕ ꯄꯔꯥ ꯑꯃꯗꯤ ꯇꯝꯕꯤꯔꯁꯤ" ꯍꯥꯏꯗꯨꯅ ꯃꯄꯥ ꯑꯗꯨ ꯇꯣꯂꯩꯅ ꯊꯦꯝꯖꯤꯜꯂꯝꯃꯤ꯫ ꯑꯃꯔꯣꯝꯗꯅ ꯀꯝꯗꯧꯔꯤ? ꯇꯝꯌꯥꯊꯦꯜ ꯈꯨꯜꯗꯅꯤ꯫ ꯀꯥꯔꯣꯡ ꯑꯃꯗꯤ ꯁꯤꯝꯂꯥ ꯑꯗꯣ ꯍꯧꯖꯤꯛꯇꯗ ꯃꯔꯩ ꯀꯟꯅ ꯌꯦꯠꯈꯠꯂꯛꯏ꯫ ꯁꯤꯝꯂꯥꯅ ꯀꯥꯔꯣꯡꯕꯨ ꯌꯦꯡ ꯑꯁꯨꯝꯅ ꯍꯥꯏꯔꯛꯏ, "ꯀꯔꯤꯒꯤꯅꯣ ꯈꯨꯜ ꯑꯁꯤꯒꯤ ꯈꯨꯜꯂꯥꯛꯄꯤ ꯑꯣꯏꯔꯤꯕꯤ ꯑꯃꯅ ꯑꯗꯨꯛ ꯊꯃꯣꯏ ꯁꯦꯡꯅ ꯍꯥꯏꯖꯔ ꯐꯥꯎꯕ ꯅꯍꯥꯛꯅ ꯌꯥꯗ꯭ꯔꯤꯕꯗꯣ? ꯑꯩ ꯌꯥꯝꯅ ꯌꯥꯅꯤꯡꯗꯦꯀꯣ ꯅꯍꯥꯛꯀꯤ ꯃꯣꯠ ꯑꯗꯣ꯫ ꯈꯨꯜ ꯑꯁꯤꯒꯤ ꯈꯨꯜꯂꯥꯛꯄꯤꯗꯤ ꯅꯠꯇꯦ, ꯄꯨꯀꯣꯛ ꯃꯌꯥꯝꯁꯨ ꯂꯥꯛꯂꯒ ꯍꯥꯏꯔꯤꯕꯗꯣ, ꯃꯗꯨ ꯐꯥꯎꯕ ꯅꯍꯥꯛ ꯊꯃꯣꯏ ꯌꯥꯝꯅ ꯀꯟꯃꯜꯂꯤ꯫ ꯈꯨꯜ ꯑꯁꯤꯅ ꯑꯁꯤ ꯌꯧꯅ ꯐꯤꯕꯝ ꯁꯣꯛꯆꯤꯜꯂꯛꯂꯤꯕꯁꯤ ꯅꯍꯥꯛꯀꯤ ꯃꯇꯦꯡ ꯅꯠꯇ꯭ꯔꯕꯗꯤ ꯀꯅꯥꯗꯅꯣ ꯃꯈꯣꯏꯅ ꯍꯥꯏꯖꯔꯨꯒꯗꯕꯗꯣ? ꯑꯩꯈꯣꯏ ꯈꯛꯇꯒꯤ ꯈꯜꯂꯒ ꯂꯩꯕ ꯌꯥꯕ ꯃꯇꯝꯂꯣ ꯍꯧꯖꯤꯛꯁꯤꯕꯣ?" ꯀꯥꯔꯣꯡꯅ, "ꯅꯨꯄꯤ, ꯅꯪ ꯋꯥ ꯌꯥꯝꯅ ꯀꯟꯅ ꯉꯥꯡꯈꯠꯂꯛꯀꯅꯨ꯫ ꯑꯩꯅ ꯇꯧꯔꯤꯕꯁꯤ ꯑꯩꯅ ꯈꯟꯈꯤꯕꯗꯣ ꯑꯗꯨꯅꯤ꯫ ꯈꯣꯡꯐꯝ ꯆꯦꯠꯅ ꯂꯦꯞꯂꯤꯕꯅꯤ꯫ ꯃꯈꯣꯏꯅ ꯐꯅ ꯍꯥꯏꯔꯕꯁꯨ ꯑꯩ ꯈꯣꯡꯐꯝꯁꯤꯗꯒꯤ ꯍꯟꯗꯣꯛꯀꯗꯕ ꯂꯩꯇꯦ꯫ ꯅꯪꯁꯨ ꯃꯉꯥꯏ ꯑꯩꯒꯤ ꯃꯥꯌꯣꯛꯇ ꯂꯦꯞꯀꯦ ꯈꯜꯂꯛꯀꯅꯨ꯫" ꯁꯤꯝꯂꯥꯅ, "ꯍꯥꯏꯗ ꯍꯥꯏꯔꯨꯕꯗꯤ ꯑꯗꯨꯅꯤ꯫ ꯑꯩꯁꯨ ꯐꯅꯌꯥꯝꯗꯤ ꯀꯨꯏꯔꯕꯅꯤ ꯅꯪꯉꯣꯟꯗ ꯍꯟꯖꯤꯟ ꯍꯟꯖꯤꯟ ꯍꯥꯏꯔꯤꯕꯁꯤ꯫ ꯈꯨꯜ ꯑꯁꯤꯅ ꯑꯁꯤꯒꯨꯝꯂꯕ ꯇꯝꯊꯤꯕ ꯐꯤꯕꯝ ꯑꯃꯗ ꯂꯩꯔꯛꯂꯤꯕꯁꯤ ꯑꯩꯈꯣꯏꯅ ꯈꯖꯤꯛꯇ ꯑꯣꯏꯔꯕꯁꯨ ꯃꯇꯦꯡ ꯄꯥꯡꯕ ꯉꯝꯂꯕꯗꯤ꯫ ꯅꯪꯀꯣ, ꯅꯪ ꯌꯥꯝꯅ ꯐꯠꯇꯕ ꯃꯤꯅꯤ꯫ ꯈꯨꯜ ꯑꯁꯤꯒꯤ ꯈꯨꯜꯂꯥꯛꯄꯤꯁꯤꯅ ꯁꯥꯎꯔꯛꯂꯕꯗꯤ, ꯑꯩꯈꯣꯏꯕꯨ ꯉꯛꯁꯝ ꯄꯥꯏꯗꯨꯅ ꯏꯟꯊꯣꯔꯛꯂꯕꯗꯤ ꯀꯗꯥꯏꯗꯅꯣ ꯑꯩꯈꯣꯏꯅ ꯂꯩꯒꯗꯕꯁꯤ? ꯅꯪꯕꯨ ꯋꯥ ꯑꯗꯨ ꯀꯟꯅ ꯉꯥꯡꯈꯠꯂꯛꯀꯗꯨꯅꯤ꯫ ꯁꯥꯎꯔꯥꯡꯅꯕ ꯅꯇꯧ ꯑꯗꯨ ꯑꯩꯉꯣꯟꯗ ꯎꯠꯂꯛꯀꯅꯨ꯫ ꯅꯪꯁꯨ ꯈꯪꯂꯤꯕ ꯅꯠꯇ꯭ꯔꯥ, ꯉꯁꯤ ꯉꯔꯥꯡ ꯈꯛꯇꯔꯥ ꯑꯩꯅ ꯇꯧꯔꯤꯕꯁꯤ? ꯃꯇꯝ ꯀꯌꯥꯅꯣ, ꯀꯌꯥꯗꯤ ꯀꯨꯏꯔꯕꯅꯣ ꯊꯥꯡꯇꯤꯒꯤ ꯍꯪꯇꯛꯇꯒꯤ ꯑꯩꯕꯨ ꯀꯔꯤꯁꯨ ꯂꯩꯇꯅ ꯈꯟꯈꯤꯕꯗꯨꯒꯤ ꯃꯍꯩꯅꯤ ꯉꯁꯤ ꯃꯈꯣꯏꯅ ꯐꯪꯂꯤꯕꯗꯣ꯫ ꯃꯁꯤꯗꯤ ꯃꯄꯨ ꯃꯍꯥꯛꯅ ꯄꯤꯕꯅꯤ꯫ ꯇꯥꯟꯊꯣꯔꯛꯂꯕꯁꯨ ꯀꯥꯏꯗ꯭ꯔꯦ꯫ ꯈꯨꯜ ꯑꯁꯤ ꯊꯥꯗꯣꯛꯂꯝ ꯑꯩꯈꯣꯏꯒꯤ ꯑꯣꯏꯕ ꯍꯤꯡꯅꯕꯒꯤ ꯂꯝꯕꯤ ꯑꯃ ꯊꯤꯈꯤꯕꯗꯨꯅ ꯍꯦꯟꯅ ꯐꯔꯦ꯫ ꯋꯥ ꯌꯥꯝꯅ ꯁꯥꯡꯊꯔꯛꯀꯅꯨ꯫ ꯑꯩ ꯁꯥꯎꯍꯜꯂꯛꯀꯅꯨ꯫ ꯑꯩꯅ ꯍꯥꯏꯔꯤꯕꯁꯤ ꯑꯩꯒꯤ ꯑꯔꯣꯏꯕꯅꯤ꯫" ꯑꯁꯤ ꯍꯥꯏꯔꯒ ꯀꯥꯔꯣꯡ ꯑꯗꯨ ꯁꯥꯎꯅ ꯃꯅꯤꯡ ꯑꯗꯣꯝꯗ ꯈꯣꯡꯊꯥꯡ ꯊꯨꯅ ꯌꯥꯡꯅ ꯊꯥꯡꯗꯨꯅ ꯑꯗꯨꯃꯛ ꯆꯠꯈ꯭ꯔꯤ꯫ ꯁꯦꯝꯂꯥꯗꯨ ꯎꯄꯥꯏ ꯂꯩꯇꯦ, ꯃꯊꯟꯅ ꯄ꯭ꯔꯣꯛ ꯄ꯭ꯔꯣꯛ ꯁꯣꯜꯂꯒ ꯑꯗꯨꯃꯛ ꯂꯩꯍꯧꯏ꯫ ꯃꯇꯝꯁꯤꯗ ꯀꯥꯁꯨꯝꯂꯥ ꯍꯣꯏꯗꯒꯤ ꯄꯥꯕꯣꯞ ꯑꯃꯗꯤ ꯃꯈꯣꯏ ꯅꯨꯄꯥ ꯅꯍꯥ ꯈꯔ ꯑꯃꯒ ꯅꯨꯄꯤ ꯈꯔꯒ ꯑꯗꯨꯃꯛ ꯀꯥꯔꯣꯡ ꯍꯣꯏꯒꯤ ꯃꯌꯨꯝ ꯇꯝꯅ ꯂꯥꯛꯂꯤ꯫ ꯁꯨꯃꯥꯡꯗꯨꯗ ꯂꯦꯞꯄꯤ꯫ ꯑꯗꯨꯒ ꯀꯥꯔꯣꯡ ꯇꯥꯅꯕꯒꯤꯗꯃꯛ ꯀꯧꯔꯛꯂꯤ꯫ "ꯀꯥꯔꯣꯡ, ꯀꯥꯔꯣꯡ, ꯅꯪꯕꯨ ꯂꯩꯕ꯭ꯔꯣ? ꯂꯩꯔꯕꯗꯤ ꯑꯩꯈꯣꯏ ꯃꯤꯌꯥꯝ ꯂꯥꯛꯂꯤ, ꯑꯃꯨꯛꯇ ꯊꯣꯛꯂꯛꯎ꯫" ꯂꯥꯛꯂꯤꯕ ꯃꯈꯣꯏ ꯃꯤꯌꯥꯝ ꯑꯗꯨꯒꯤ ꯃꯔꯛꯇ ꯅꯨꯄꯤ ꯑꯃꯅꯅꯤ ꯀꯧꯔꯛꯂꯤꯕꯗꯣ꯫ ꯏꯃꯨꯡꯗ ꯁꯧ ꯁꯧ ꯂꯥꯡꯗꯨꯅ ꯂꯩꯔꯝꯕꯤ ꯁꯤꯝꯂꯥ ꯑꯗꯨ ꯃꯄꯥꯟꯂꯣꯝꯗꯒꯤ ꯀꯧꯔꯛꯂꯤꯕꯗꯨ ꯇꯥꯔꯤ꯫ ꯄꯔꯞ ꯄꯔꯞ ꯊꯣꯛꯂꯛꯏ꯫ "ꯑꯦ, ꯃꯌꯥꯝ ꯂꯥꯛꯄꯤꯔꯤ, ꯂꯦꯡꯁꯤꯟꯕꯤꯔꯛꯎ, ꯃꯥꯡꯒꯣꯜꯁꯤꯗ ꯐꯝꯃꯨ ꯂꯥꯛꯎ꯫" ꯄꯥꯕꯣꯞꯅ, "ꯏꯕꯦꯝꯃ, ꯉꯥꯏꯈꯣꯅꯦ, ꯀꯥꯔꯣꯡꯕꯨ ꯂꯩꯕ꯭ꯔꯣ?" ꯁꯤꯝꯂꯥꯅ, "ꯂꯩꯌꯦ꯫ ꯃꯅꯤꯡ ꯑꯁꯣꯝꯗ ꯊꯕꯛ ꯑꯃ ꯇꯧꯔꯤꯕꯅꯤ꯫ ꯀꯧꯊꯣꯛꯆꯔꯛꯀꯦ꯫ ꯃꯌꯥꯝ ꯀꯥꯈꯠꯄꯤꯔꯛꯎ꯫ ꯊꯥꯔꯤꯕ ꯐꯛ ꯑꯁꯤꯗ ꯐꯝꯕꯤꯔꯨ ꯂꯥꯛꯎ꯫" ꯃꯌꯥꯝ ꯑꯗꯨꯁꯨ ꯀꯥꯈꯠꯂꯛꯏ꯫ ꯁꯤꯝꯂꯥꯁꯨ ꯄꯟꯊꯗꯅ ꯑꯗꯨꯃꯛ ꯃꯅꯤꯡ ꯑꯗꯣꯝꯗ ꯀꯥꯔꯣꯡ ꯀꯧꯕ ꯆꯪꯉꯛꯏ꯫ "ꯇꯥꯔꯤꯕ꯭ꯔꯣ? ꯉꯁꯥꯏ ꯂꯥꯛꯑꯝꯕ ꯇꯥ ꯄꯥꯕꯣꯞ ꯍꯣꯏ ꯃꯈꯣꯏ ꯃꯌꯥꯝꯁꯨ ꯂꯥꯛꯍꯧꯏ꯫ ꯑꯃꯨꯛꯇ ꯊꯣꯛꯄꯤꯔꯛꯎ꯫" ꯀꯥꯔꯣꯡꯒꯤ ꯃꯆꯤꯜꯗ ꯑꯁꯨꯝꯅ ꯁꯣꯜꯂꯤ꯫ "ꯑꯩꯅ ꯃꯔꯣꯜ ꯑꯃ ꯈꯣꯏꯔꯥꯡ ꯈꯣꯏꯁꯥꯎꯅꯅ ꯂꯩꯔꯤꯉꯩ ꯃꯈꯣꯏ ꯑꯃꯨꯛ ꯂꯥꯛꯂꯕ꯭ꯔꯥ? ꯎꯅꯗꯕꯗꯤ ꯅꯨꯡꯉꯥꯏꯇꯦꯁꯦ꯫ ꯑꯣ, ꯊꯣꯛꯂꯛꯑꯦ, ꯊꯣꯛꯂꯛꯑꯦ꯫" ꯀꯥꯔꯣꯡ ꯑꯗꯨ ꯊꯣꯔꯛꯂꯤ꯫ "ꯑꯦ, ꯇꯥ ꯄꯥꯕꯣꯞ, ꯃꯌꯥꯝꯁꯨ ꯂꯥꯛꯄꯤꯔꯤ꯫ ꯃꯌꯥꯝ, ꯀꯔꯤ ꯀꯔꯤ ꯊꯧꯒꯤꯗꯃꯛ ꯂꯥꯛꯄꯤꯕꯅꯣ? ꯃꯌꯥꯝꯅ ꯍꯥꯏꯅꯤꯡꯕꯗꯣ ꯑꯩꯉꯣꯟꯗ ꯍꯦꯛꯇꯃꯛ ꯍꯥꯏꯕꯤꯌꯨ꯫" ꯄꯥꯕꯣꯞꯅ, "ꯏꯕꯨꯡꯉꯣ ꯀꯥꯔꯣꯡ, ꯑꯩꯈꯣꯏꯅ ꯂꯥꯛꯂꯤꯕꯁꯤ ꯅꯍꯥꯛ ꯌꯥꯗꯕꯗꯤ ꯇꯧꯒꯅꯨ꯫ ꯍꯧꯖꯤꯛꯁꯦ ꯈꯪꯗ꯭ꯔꯦ ꯏꯕꯨꯡꯉꯣ꯫ ꯈꯨꯜ ꯑꯁꯤꯗ ꯅꯣꯡꯃ ꯀꯥꯡꯗꯅ ꯑꯋꯥ ꯑꯅꯥ ꯀꯌꯥ ꯊꯣꯔꯛꯂꯤꯕꯁꯤ, ꯃꯁꯤꯗꯒꯤ ꯑꯩꯈꯣꯏ ꯎꯄꯥꯏ ꯊꯤꯔꯛꯄꯗ ꯂꯥꯏꯒꯤ ꯇꯤꯟꯒꯤ ꯃꯔꯝ ꯈꯔ ꯈꯪꯕ ꯅꯍꯥꯛꯀꯨꯝꯕ ꯅꯠꯇ꯭ꯔꯕꯗꯤ ꯑꯩꯈꯣꯏꯒꯤꯗꯤ ꯒꯇꯤ ꯂꯩꯇ꯭ꯔꯤ꯫" ꯀꯥꯔꯣꯡꯅ ꯋꯥ ꯑꯗꯨ ꯐꯠꯊꯠꯂꯒ ꯑꯁꯨꯝꯅ ꯈꯨꯝꯃꯛꯏ, "ꯇꯥ ꯄꯥꯕꯣꯞ, ꯈꯨꯜ ꯑꯁꯤꯒꯤ ꯑꯋꯥ ꯑꯅꯥ ꯑꯗꯨꯒꯤ ꯃꯔꯝꯗꯤ ꯑꯩꯉꯣꯟꯗ ꯍꯥꯏꯕꯤꯔꯛꯂꯒꯅꯨ꯫ ꯃꯃꯥꯡꯒꯤ ꯃꯇꯝꯗꯒꯤ ꯑꯩꯅ ꯂꯦꯞꯈꯤꯕ ꯈꯣꯡꯐꯝ ꯑꯗꯨꯗꯤ ꯇꯥꯗꯅꯁꯨ ꯃꯌꯦꯛ ꯁꯦꯡꯅ ꯈꯪꯈꯤꯕꯗꯨꯅꯤ꯫ ꯑꯗꯨꯅ ꯇꯥꯗ ꯋꯥ ꯑꯗꯨ ꯃꯈꯥ ꯇꯥꯕꯤꯔꯒꯅꯨ, ꯅꯅꯥꯎꯕꯨꯁꯨ ꯋꯥꯔꯧꯕꯤꯕ ꯇꯧꯕꯤꯒꯅꯨ꯫" ꯄꯥꯕꯣꯞꯅ, "ꯏꯕꯨꯡꯉꯣ, ꯅꯪꯒꯤ ꯇꯥꯗꯁꯨ ꯃꯨꯟꯅ ꯈꯪꯉꯤ꯫ ꯂꯥꯛꯂꯤꯕ ꯃꯌꯥꯝ ꯑꯁꯤꯁꯨ ꯃꯔꯝ ꯑꯗꯨ ꯃꯌꯦꯛ ꯁꯦꯡꯅ ꯂꯣꯏꯅꯃꯛ ꯑꯩꯅ ꯇꯝꯕꯗꯒꯤ ꯈꯪꯂꯕꯅꯤ꯫ ꯅꯪꯉꯣꯟꯗ ꯑꯩꯈꯣꯏ ꯋꯥꯔꯧꯕ ꯂꯩꯇꯦ꯫ ꯂꯥꯏꯑꯣꯏꯈ꯭ꯔꯕ ꯈꯨꯜꯂꯥꯛꯄ ꯑꯅꯤ ꯑꯗꯨꯅ ꯅꯪꯉꯣꯟꯗ ꯇꯧꯈꯤꯕꯁꯤꯡ ꯑꯗꯨ ꯑꯩꯍꯥꯛꯁꯨ ꯃꯌꯦꯛ ꯁꯦꯡꯅ ꯈꯪꯂꯤꯕꯅꯤ ꯏꯕꯨꯡꯉꯣ꯫ ꯑꯗꯨꯕꯨ ꯑꯩꯈꯣꯏꯅ ꯂꯥꯛꯂꯤꯕꯁꯤ ꯃꯔꯝ ꯑꯗꯨꯒꯗꯤ ꯈꯔ ꯅꯥꯊꯩꯔꯦ꯫" ꯀꯥꯔꯣꯡꯅ, "ꯑꯗꯨꯗꯤ ꯇꯥꯗ, ꯍꯦꯛꯇꯃꯛ ꯍꯥꯏꯕꯤꯔꯛꯎ꯫ ꯅꯅꯥꯎꯗ ꯀꯣꯏꯊꯣꯛꯂꯒ ꯑꯗꯨꯃꯛ ꯂꯩꯒꯗꯧꯕ ꯁꯔꯨꯛ ꯑꯗꯨꯃꯛ ꯍꯥꯏꯕꯤꯔꯛꯂꯣ꯫" ꯄꯥꯕꯣꯞꯅ, "ꯏꯕꯨꯡꯉꯣ, ꯑꯩꯈꯣꯏ ꯃꯌꯥꯝ ꯑꯁꯤ ꯀꯁꯨꯝꯂꯥꯒꯤ ꯃꯌꯨꯝꯗ ꯄꯥꯂꯤ ꯅꯥꯏꯅ ꯑꯗꯨꯃꯛ ꯂꯦꯛꯄꯅꯤ꯫ ꯑꯗꯨꯕꯨ ꯍꯟꯗꯛ ꯑꯁꯤ ꯃꯈꯣꯏꯒꯤ ꯃꯌꯨꯝꯗ ꯂꯦꯛꯄꯁꯤ ꯑꯩꯈꯣꯏꯅ ꯃꯇꯣꯏꯔꯤ꯫ ꯍꯞꯇꯥ ꯈꯨꯗꯤꯡꯒꯤ ꯅꯣꯡꯃꯇ ꯑꯣꯏꯔꯕꯁꯨ ꯑꯩꯈꯣꯏꯅ ꯑꯁꯨꯃꯛ ꯂꯦꯛꯏ꯫ ꯉꯁꯤ ꯅꯣꯡ ꯅꯤꯅꯤ ꯑꯁꯤ ꯀꯁꯨꯝꯂꯥꯒꯤ ꯃꯁꯥꯗ ꯀꯔꯤꯒꯨꯝꯕ ꯑꯃ ꯌꯦꯠꯄꯒꯨꯝ ꯏꯇꯧ ꯇꯧꯏ꯫ ꯃꯃꯤꯠꯇ ꯂꯩꯈꯤꯗ꯭ꯔꯕꯤ ꯃꯅꯥꯎꯅꯨꯄꯤ ꯊꯦꯅꯗꯣ ꯇꯣꯏꯅ ꯎꯕꯒꯤꯔꯥ ꯈꯪꯗ꯭ꯔꯤ, ꯃꯆꯤꯜꯗ ꯇꯠꯇꯅ ꯑꯗꯨꯃꯛ ꯄꯜꯂꯤ꯫ ꯑꯩꯈꯣꯏꯅ ꯍꯥꯏꯔꯤꯕꯁꯤ ꯂꯥꯏꯒꯤ ꯇꯤꯟꯒꯤ ꯃꯔꯝꯗ ꯀꯥ ꯍꯦꯟꯅ ꯈꯟꯖꯤꯜꯂꯒ ꯍꯥꯏꯕ ꯑꯗꯨꯃꯛꯇꯤ ꯅꯠꯇꯦ꯫ ꯑꯗꯨꯕꯨ ꯏꯕꯨꯡꯉꯣ, ꯃꯇꯝ ꯑꯁꯤꯗ ꯈꯨꯜ ꯑꯁꯤꯗꯤ ꯇꯤꯟꯃꯨ ꯂꯥꯏꯃꯨ ꯐꯠꯇꯕꯅ ꯑꯗꯨꯃꯛ ꯂꯥꯡꯒꯣꯏ ꯆꯠꯂꯒ ꯂꯩꯔꯔꯤ꯫ ꯑꯗꯨꯅ ꯇꯧꯔꯤꯕ꯭ꯔꯥ ꯍꯥꯏꯕꯗꯣ ꯑꯩꯈꯣꯏꯗꯤ ꯃꯌꯦꯛ ꯁꯦꯡꯅ ꯈꯪꯖꯕꯁꯨ ꯅꯠꯇꯦ꯫ ꯑꯗꯨꯕꯨ ꯏꯕꯨꯡꯉꯣ, ꯅꯍꯥꯛꯅ ꯌꯦꯡꯕꯤꯕꯒꯤ ꯌꯦꯡꯕꯤꯕ ꯑꯗꯨꯃꯛꯇꯪꯗꯤ ꯌꯦꯡꯕꯤꯌꯨꯗꯣ꯫ ꯅꯪꯒꯤ ꯇꯥꯗꯁꯨ ꯈꯪꯏ, ꯅꯍꯥꯛꯀꯤ ꯅꯨꯡꯉꯥꯏꯇꯕ ꯑꯗꯨꯃꯛꯇꯤ ꯑꯩꯅ ꯏꯁꯤꯜ ꯑꯁꯤꯅ ꯑꯃꯨꯛ ꯍꯟꯅ ꯄꯟꯒꯗꯕ ꯅꯠꯇꯦ ꯏꯕꯨꯡꯉꯣ꯫" ꯀꯥꯔꯣꯡ ꯑꯗꯨ ꯉꯥꯏꯍꯥꯛꯇꯤ ꯁꯣꯔ ꯑꯁꯥꯡꯕ ꯑꯃ ꯍꯣꯟꯊꯗꯨꯅ ꯋꯥꯈꯜ ꯈꯜꯂꯛꯏ꯫ "ꯈꯨꯜ ꯑꯁꯤꯒꯤ ꯌꯥꯏꯐꯅꯕꯒꯤꯗꯃꯛ ꯇꯧꯔꯣꯏ ꯍꯥꯏꯕꯗꯤ ꯑꯩꯁꯤ ꯈꯣꯡꯐꯝ ꯁꯦꯠꯅ ꯂꯦꯞꯈ꯭ꯔꯤ꯫ ꯍꯣꯏꯗ, ꯑꯩ ꯃꯍꯥꯛꯇꯤ ꯃꯔꯥꯜ ꯂꯩꯇꯦ꯫ ꯃꯃꯥꯡꯒꯤ ꯃꯇꯝꯗ ꯃꯤꯉꯣꯟꯗꯁꯨ ꯀꯥꯏꯖꯗꯕꯅꯤ ꯀꯁꯨꯝꯂꯥ ꯍꯥꯏꯕꯤ ꯅꯨꯄꯤ ꯑꯗꯨꯗꯤ꯫ ꯐꯔꯦ, ꯃꯍꯥꯛꯀꯤ ꯃꯇꯦꯡ ꯑꯩ ꯄꯥꯡꯂꯒꯦ꯫ ꯑꯗꯨꯗꯤ ꯇꯥꯗ, ꯉꯥꯏꯍꯥꯛꯇ ꯉꯥꯏꯕꯤꯔꯝꯃꯨ꯫ ꯑꯩ ꯂꯥꯏꯒꯤ ꯇꯤꯟꯒꯤ ꯄꯣꯠꯂꯝ ꯈꯔ ꯄꯨꯊꯣꯛꯆꯔꯛꯀꯦ꯫ ꯑꯗꯨꯒ ꯃꯌꯥꯝ ꯄꯨꯟꯅ ꯍꯧꯖꯤꯛꯃꯛ ꯈꯣꯡꯁꯥꯜ ꯑꯁꯤ ꯅꯅꯥꯎꯅ ꯑꯉꯝꯕ ꯑꯗꯨꯃꯛ ꯌꯦꯡꯖꯔꯒꯦ꯫" ꯃꯌꯥꯝ ꯑꯗꯨꯁꯨ ꯀꯥꯔꯣꯡꯒꯤ ꯋꯥ ꯇꯥꯕꯗ ꯍꯔꯥꯎꯖꯕ ꯑꯃꯗꯤ ꯄꯣꯛꯏ꯫ ꯀꯥꯔꯣꯡ ꯑꯗꯨ ꯃꯍꯥꯛꯀꯤ ꯀꯥ ꯇꯝꯅ ꯄ꯭ꯔꯞ ꯄ꯭ꯔꯞ ꯆꯪꯈ꯭ꯔꯦ꯫ ꯁꯤꯝꯂꯥ ꯑꯗꯨꯁꯨ ꯃꯃꯥꯏ ꯑꯗꯨ ꯁꯨꯛꯇꯣꯛꯂꯒ ꯑꯗꯨꯃꯛ ꯐꯃꯨꯡꯗꯨꯗ ꯐꯝꯗꯨꯅ ꯂꯩꯔꯤ꯫ ꯀꯥꯔꯣꯡꯅ, "ꯅꯨꯄꯤ, ꯅꯪꯕꯨ ꯁꯥꯎꯕꯗꯣ ꯐꯔꯔꯣꯏꯗ꯭ꯔꯣ? ꯅꯪꯒ ꯑꯩꯒ ꯂꯣꯏꯅꯔꯛꯂꯤꯕꯁꯤ ꯐꯅꯗꯤ ꯀꯨꯏꯔꯦ꯫ ꯑꯩꯒꯤ ꯅꯨꯡꯉꯥꯏꯇꯕꯁꯨ ꯅꯪꯁꯨ ꯃꯨꯟꯅ ꯈꯪꯂꯤꯕꯅꯤ꯫ ꯅꯍꯥꯛ ꯃꯨꯟꯅ ꯈꯜꯂꯨꯀꯣ꯫ ꯑꯩ ꯍꯧꯖꯤꯛ ꯀꯁꯨꯝꯂꯥ ꯍꯣꯏꯒꯤ ꯃꯌꯨꯝꯗ ꯃꯍꯥꯛꯀꯤ ꯂꯥꯏꯑꯣꯛ ꯇꯤꯟꯑꯣꯛꯄꯗꯨ ꯌꯦꯡꯅꯕꯒꯤꯗꯃꯛ ꯆꯠꯂꯨꯈꯤꯒꯦ꯫ ꯅꯍꯥꯛ ꯑꯉꯥꯡ ꯑꯁꯤꯒ ꯐꯖꯅ ꯂꯩꯔꯝꯂꯨꯀꯣ꯫" ꯑꯁꯨꯝꯅ ꯀꯥꯔꯣꯡ ꯃꯍꯥꯛꯀꯤ ꯄꯣꯠꯆꯩ ꯑꯗꯨ ꯄꯨꯔꯕ ꯃꯇꯨꯡ ꯂꯥꯛꯂꯤꯕ ꯃꯈꯣꯏ ꯃꯌꯥꯝ ꯑꯗꯨꯒ ꯂꯣꯏꯅꯗꯨꯅ ꯀꯥꯁꯨꯝꯂꯥ ꯍꯣꯏꯒꯤ ꯃꯌꯨꯝ ꯃꯥꯏꯀꯩ ꯇꯝꯅ ꯈꯣꯡꯁꯥꯜꯂꯛꯂꯤ꯫ ꯃꯌꯨꯝ ꯌꯧꯔꯕꯗ ꯀꯥꯁꯨꯝꯂꯥ ꯑꯗꯨ ꯅꯨꯄꯤ ꯈꯔꯒ ꯑꯗꯨꯃꯛ ꯃꯥꯡꯒꯣꯜꯗꯨꯗ ꯂꯩꯔꯝꯃꯤ꯫ ꯃꯪꯗꯨꯅ ꯑꯗꯨꯃꯛ ꯉꯁꯥꯏꯒꯤ ꯃꯑꯣꯡꯒꯨꯝ ꯂꯩꯔꯤ꯫ ꯀꯥꯁꯨꯝꯂꯥ ꯑꯗꯨ ꯆꯥꯛ ꯏꯁꯤꯡ ꯑꯃꯠꯇ ꯐꯥꯎꯕ ꯉꯁꯤ ꯑꯁꯤꯗꯤ ꯆꯥꯎꯊꯧ ꯍꯥꯏꯕ ꯃꯁꯥꯗ ꯆꯪꯈꯤꯗ꯭ꯔꯤ꯫ ꯀꯥꯔꯣꯡꯒꯤ ꯃꯁꯥꯗꯁꯨ ꯀꯔꯤꯒꯨꯝꯕ ꯑꯃꯗꯤ ꯐꯥꯎꯔꯤ꯫ ꯄ꯭ꯔꯞ ꯄ꯭ꯔꯞ ꯆꯪꯉꯛꯏ꯫ ꯑꯗꯨꯒ ꯀꯥꯁꯨꯝꯂꯥꯒꯤ ꯈꯨꯗꯥꯡ ꯃꯤꯍꯨꯜ ꯑꯗꯨ ꯇꯥ ꯄꯥꯏꯗꯨꯅ ꯌꯦꯡꯉꯤ꯫ ꯇꯥꯗ, ꯃꯍꯥꯛꯀꯤ ꯃꯁꯥꯗ ꯑꯌꯦꯠꯄ ꯑꯃꯗꯤ ꯂꯩꯔꯔꯤ꯫ ꯋꯥꯈꯜꯅꯁꯨ ꯅꯨꯡꯉꯥꯏꯇꯕꯁꯤꯗ ꯇꯧꯔꯤꯕꯅꯤ꯫ ꯂꯥꯏꯒꯤ ꯑꯁꯤꯗꯤ ꯑꯔꯥꯏꯕꯅꯤ꯫ ꯑꯩ ꯍꯧꯖꯤꯛꯃꯛ ꯈꯥꯏꯗꯣꯛꯂꯒꯦ꯫ ꯃꯍꯥꯛꯀꯤ ꯋꯥꯈꯜ ꯑꯁꯤ ꯅꯨꯡꯉꯥꯏꯍꯟꯗ꯭ꯔꯕꯗꯤ, ꯀꯨꯏꯅ ꯂꯩꯔꯕꯗꯤ ꯋꯥꯈꯜ ꯂꯩꯅꯥ ꯍꯥꯏꯕꯗꯨ ꯁꯣꯏꯗꯅ ꯑꯣꯏꯈꯤꯕ ꯇꯥꯔꯤ꯫ ꯃꯌꯥꯝ, ꯃꯁꯤ ꯑꯁꯣꯝꯗ ꯂꯦꯡꯁꯤꯟꯕꯤꯔꯒ ꯂꯩꯕꯤꯌꯨ꯫ ꯑꯩ ꯂꯥꯏꯒꯤ ꯈꯥꯏꯗꯣꯛꯀꯗꯕꯗꯣ ꯍꯧꯖꯤꯛ ꯊꯧ ꯃꯆꯥ ꯑꯃ ꯄꯥꯡꯊꯣꯛꯂꯒꯦ꯫ ꯑꯁꯨꯝꯅ ꯀꯥꯔꯣꯡ ꯃꯍꯥꯛꯅ ꯄꯨꯔꯛꯂꯤꯕ ꯄꯣꯠ ꯆꯩ ꯃꯌꯥꯝ ꯑꯗꯨꯒꯤ ꯃꯅꯨꯡ ꯆꯪꯒꯗꯕ ꯄꯣꯠꯂꯝ ꯑꯗꯨ ꯄꯨꯊꯣꯔꯛꯏ꯫ ꯑꯗꯨꯒ ꯀꯥꯁꯨꯝꯂꯥꯒꯤ ꯃꯁꯥꯗ ꯇꯤꯟ ꯌꯦꯠꯂꯤꯕ, ꯂꯥꯏ ꯌꯦꯠꯂꯤꯕꯗꯣ, ꯊꯦꯟꯒꯤ ꯊꯋꯥꯏ ꯃꯤꯔꯦꯜ ꯌꯦꯠꯂꯤꯕꯗꯣ ꯍꯧꯖꯤꯛꯇꯤ ꯈꯥꯏꯗꯣꯛꯈ꯭ꯔꯦ꯫ ꯈꯥꯏꯗꯣꯛꯈꯤꯕꯒ ꯊꯦꯟꯒꯤ ꯊꯋꯥꯏ ꯃꯤꯔꯦꯜ ꯑꯗꯨꯁꯨ ꯑꯗꯨꯃꯛ ꯂꯩꯔꯝꯂꯦꯟꯗ ꯍꯟꯈꯤꯔꯝꯃꯤ꯫ ꯍꯧꯖꯤꯛꯇꯤ ꯀꯥꯁꯨꯝꯂꯥ ꯑꯗꯨ ꯋꯥꯈꯜ ꯇꯞꯅ ꯇꯞꯅ ꯂꯥꯛꯄꯒꯨꯝ ꯇꯧꯔꯛꯂꯤ꯫ ꯃꯃꯤꯠ ꯑꯗꯨ ꯀꯣꯏꯔꯨ ꯀꯣꯏꯔꯨ ꯑꯣꯠꯂꯤ꯫ ꯑꯗꯨꯒ ꯀꯣꯏꯕꯗ ꯌꯦꯡꯉꯛꯏ꯫ ꯃꯁꯥꯗꯣ ꯆꯣꯛꯊꯅ ꯎꯔꯤ꯫ ꯉꯁꯥꯏ ꯃꯈꯩ ꯆꯥꯔꯨ ꯊꯛꯂꯨꯗꯕꯗꯣ ꯍꯧꯖꯤꯛꯇꯗ ꯃꯁꯥꯗꯣ ꯑꯔꯥꯝ ꯈꯧꯔꯥꯡꯕ ꯐꯥꯎꯔꯛꯏ꯫ ꯆꯥꯛ ꯂꯥꯝꯃꯤ ꯍꯥꯏꯕꯗꯒꯤ ꯅꯨꯄꯤ ꯈꯔ ꯑꯃꯅ ꯀꯥꯁꯨꯝꯂꯥ ꯑꯗꯣ ꯆꯥꯛ ꯄꯤꯖꯔꯝꯃꯤ꯫ ꯊꯧ ꯑꯁꯤ ꯂꯣꯏꯔꯕꯗ ꯀꯥꯁꯨꯝꯂꯥꯒꯤ ꯃꯌꯨꯝꯗ ꯂꯩꯔꯤꯕ ꯈꯨꯟꯖꯥꯁꯤꯡ ꯑꯗꯨꯁꯨ ꯍꯔꯥꯎꯖꯔꯤ꯫ ꯍꯧꯖꯤꯛꯇꯤ ꯀꯥꯔꯣꯡ ꯑꯗꯨꯁꯨ ꯃꯌꯨꯝ ꯃꯥꯏꯀꯩ ꯇꯝꯅ ꯑꯗꯨꯃꯛ ꯆꯠꯈꯤꯔꯝꯃꯤ꯫ ꯈꯨꯜ ꯑꯁꯤꯗ ꯂꯩꯔꯤꯕ ꯌꯨꯝꯊꯣꯡ ꯈꯨꯗꯤꯡꯃꯛ ꯍꯥꯟꯅꯒꯤ ꯃꯇꯧꯒꯨꯝꯅ ꯑꯋꯥꯕ ꯃꯄꯩꯇꯅ ꯊꯜꯂꯝꯕꯗꯨ ꯍꯧꯖꯤꯛꯇꯤ ꯑꯣꯏꯗ꯭ꯔꯤ꯫ ꯑꯀꯤ ꯑꯈꯪ ꯅꯪꯗ꯭ꯔꯕ ꯈꯨꯜ ꯍꯥꯏꯕꯗꯨ ꯃꯍꯧꯁꯥꯒꯨꯝ ꯑꯣꯏꯔꯕꯣꯏ ꯑꯗꯨꯃꯛ ꯅꯤꯡꯖꯔꯤ꯫ ꯑꯗꯨꯕꯨ ꯄꯥꯏꯇꯦꯍꯣꯏꯒꯤ ꯏꯃꯨꯡꯒꯤ ꯃꯃꯥ ꯑꯃꯗꯤ ꯃꯆꯜ ꯅꯨꯄꯤ ꯑꯗꯨꯗꯤ ꯄꯥꯏꯇꯦꯅ ꯇꯧꯈꯤꯕ ꯑꯃꯗꯤ ꯃꯐꯝ ꯈꯪꯗꯅ ꯃꯥꯡꯈꯤꯕꯗꯨ ꯈꯟꯖꯥꯟꯅꯔꯒ ꯑꯗꯨꯃꯛ ꯃꯃꯥ ꯑꯗꯨ ꯃꯁꯤ ꯃꯁꯤ ꯈꯨꯗꯤꯡꯗ ꯃꯪꯗꯨꯅ ꯑꯗꯨꯃꯛ ꯃꯄꯤ ꯇꯥꯅ ꯀꯞꯄꯒ ꯂꯩꯔꯝꯃꯤ꯫ ꯄꯥꯏꯇꯦꯒꯤ ꯃꯃꯥ ꯄꯦꯂꯥ ꯑꯗꯣ ꯃꯆꯜ ꯅꯨꯄꯤ ꯊꯥꯔꯩꯃꯗꯨꯁꯨ ꯌꯨꯝꯒꯤ ꯊꯕꯛ ꯏꯪꯈꯥꯡꯁꯤꯡ ꯑꯗꯨ ꯃꯍꯥꯛꯅ ꯐꯩꯒꯥꯛ ꯐꯩꯅ ꯂꯣꯏꯅꯃꯛ ꯍꯣꯠꯅꯔꯝꯃꯤ꯫ ꯃꯃꯥꯒꯤ ꯃꯇꯧꯗꯨꯗ ꯃꯍꯥꯛ ꯑꯗꯨꯁꯨ ꯅꯨꯡꯉꯥꯏꯇꯕ ꯑꯃꯗꯤ ꯄꯣꯛꯏ꯫ ꯃꯃꯥ ꯑꯗꯨꯅ ꯖꯣꯔꯤ ꯃꯈꯥꯗꯨꯗ ꯃꯈꯣꯡ ꯑꯗꯨ ꯌꯥꯟꯊꯔꯒ ꯐꯝꯃꯤ꯫ ꯑꯗꯨꯒ ꯃꯄꯤ ꯇꯥꯅ ꯑꯗꯨꯃꯛ ꯃꯆꯥ ꯄꯥꯏꯇꯤ ꯑꯗꯨ ꯅꯤꯡꯁꯤꯡꯖꯔꯒ ꯀꯞꯆꯔꯤ꯫ ꯊꯥꯔꯩꯃ ꯑꯗꯨꯁꯨ ꯄꯔꯞ ꯄꯔꯞ ꯊꯣꯛꯂꯛꯏ꯫ "ꯏꯃꯥ, ꯏꯃꯥ, ꯇꯥꯕ꯭ꯔꯣ? ꯏꯃꯥ, ꯏꯃꯥ, ꯇꯥꯕ꯭ꯔꯣ? ꯁꯤ, ꯅꯁꯥꯁꯤ ꯌꯥꯝꯅ ꯆꯣꯛꯊꯅ ꯎꯔꯤ꯫ ꯂꯥꯛꯑꯣ, ꯆꯥꯛꯁꯨ ꯂꯣꯏꯔꯕꯅꯤ꯫ ꯀꯔꯤ ꯀꯔꯤꯅꯣ ꯍꯦꯟꯖꯥꯡ ꯍꯥꯎꯕ ꯍꯥꯎꯇꯕ ꯊꯤꯗꯕꯤ ꯏꯃꯥ ꯏꯆꯥ ꯆꯥꯛ ꯆꯥꯃꯤꯟꯅꯔꯨꯔꯁꯤ꯫ ꯏꯃꯥꯅ ꯑꯗꯨꯝꯅ ꯇꯧꯔꯕꯗꯤ ꯑꯩꯗꯤ ꯀꯔꯝꯅ ꯇꯧꯒꯗꯕꯅꯣ? ꯌꯨꯝ ꯑꯁꯤꯗ ꯀꯅꯥ ꯂꯩꯕꯁꯨ ꯅꯠꯇꯦ꯫ ꯑꯩꯈꯣꯏ ꯑꯅꯤ ꯈꯛꯇ ꯂꯩꯕꯅꯤ ꯏꯃꯥ꯫" ꯊꯥꯔꯩꯃꯗꯣ ꯃꯄꯤ ꯇꯥꯅ ꯋꯥꯈꯜ ꯑꯃꯗ ꯃꯪꯗꯨꯅ ꯂꯩꯔꯝꯕꯗꯣ ꯃꯆꯥꯒꯤ ꯋꯥꯍꯩ ꯑꯗꯨꯗ ꯃꯆꯥꯗ ꯃꯨꯟꯅ ꯌꯦꯡꯖꯔꯛꯏ꯫ ꯑꯗꯨꯒ ꯃꯄꯤ ꯇꯥꯔꯛꯂꯤꯕꯗꯣ ꯃꯈꯨꯠ ꯑꯗꯨꯅ ꯇꯩꯊꯣꯛꯆꯩ꯫ "ꯏꯕꯦꯝꯃ, ꯏꯃꯥꯒꯤ ꯏꯕꯦꯝꯃ, ꯏꯃꯥꯒꯤꯗꯤ ꯑꯁꯥ ꯆꯥꯎꯅ ꯂꯩꯔꯝꯕꯅꯤꯀꯣ ꯅꯍꯥꯛꯀꯤ ꯅꯕꯨꯡ ꯄꯥꯏꯇꯤ ꯑꯗꯣ꯫ ꯅꯣꯡꯃꯇ ꯀꯅꯥꯗꯁꯨ ꯑꯊꯤꯕ ꯋꯥꯍꯩ ꯑꯃꯠꯇ ꯉꯥꯡꯈꯤꯗꯕꯅꯤ꯫ ꯑꯗꯨꯕꯨ ꯃꯍꯥꯛꯅ ꯍꯟꯗꯛ ꯇꯧꯈ꯭ꯔꯤꯕꯁꯤ ꯏꯃꯥꯗꯤ ꯒ꯭ꯌꯥꯟ ꯃꯪꯂꯤ꯫ ꯀꯔꯝꯅ ꯇꯧꯔꯤꯕꯅꯣ? ꯏꯃꯥꯕꯨ ꯀꯔꯤ ꯑꯣꯏꯔꯁꯤꯒꯦ ꯏꯕꯦꯝꯃ?" ꯊꯥꯔꯩꯃꯅ, "ꯏꯃꯥ, ꯐꯔꯦꯁꯦ, ꯃꯍꯥꯛꯅ ꯇꯧꯖꯔꯨꯕꯒꯤ ꯃꯁꯥꯅ ꯐꯪꯕꯅꯤ꯫ ꯑꯗꯨꯒꯤꯗꯃꯛ ꯑꯩꯈꯣꯏꯅ ꯀꯔꯤꯒꯤꯅꯣ ꯅꯨꯡꯁꯥ ꯊꯤꯒꯗꯕꯁꯤ? ꯇꯥꯏꯕꯪ ꯁꯦꯝ ꯃꯄꯨ ꯃꯍꯥꯛꯅ ꯎꯔꯕꯁꯨ, ꯏꯃꯥ, ꯅꯍꯥꯛꯄꯨꯗꯤ ꯌꯥꯝꯅ ꯋꯥꯔꯧꯔꯒꯅꯤꯌꯦ꯫ ꯐꯠꯇꯕ ꯃꯍꯥꯛꯀꯤ ꯈꯜꯂꯒ ꯀꯔꯤꯒꯤꯅꯣ ꯏꯃꯥꯒꯤ ꯗꯤꯍꯦ ꯑꯗꯣ ꯁꯣꯟꯊꯅꯕꯒꯤꯗꯃꯛ ꯍꯣꯠꯅꯔꯤꯕꯗꯣ? ꯂꯥꯛꯑꯣ, ꯃꯇꯝꯁꯨ ꯊꯦꯡꯂꯤ, ꯆꯥꯛ ꯆꯥꯊꯣꯛꯂꯨꯔꯁꯤ꯫" ꯅꯨꯃꯤꯗꯥꯡꯒ ꯑꯣꯏꯁꯤꯜꯂꯛꯄꯒ ꯊꯥꯔꯩꯃꯅ ꯃꯃꯥ ꯄꯦꯂꯥꯗꯨ ꯊꯦꯝꯅꯧꯗꯨꯅ ꯆꯥꯛ ꯆꯥꯅꯕꯒꯤꯗꯃꯛ ꯏꯃꯨꯡꯗ ꯑꯗꯨꯃꯛ ꯄꯨꯁꯟꯈ꯭ꯔꯦ꯫ ꯀꯔꯝꯅꯗꯤ ꯅꯨꯡꯉꯥꯏꯔꯨꯒꯅꯤ ꯃꯃꯥ ꯑꯃ ꯑꯣꯏꯔꯒ ꯃꯆꯥꯅꯤꯄꯥ ꯑꯃꯈꯛ ꯌꯥꯎꯖꯕꯗꯣ ꯃꯦꯟ ꯃꯥꯟ ꯇꯥꯗꯅ ꯈꯣꯡꯒꯨꯜ ꯐꯥꯎꯕ ꯊꯤꯕ ꯐꯪꯗꯅ ꯃꯥꯡꯈꯤꯕꯗ ꯄꯦꯂꯥ ꯑꯗꯨ ꯋꯥꯈꯜꯒꯤ ꯂꯥꯏꯅꯥ ꯅꯥꯕ ꯍꯥꯏꯕꯗꯨ ꯑꯣꯏꯔꯝꯃꯤ꯫ ꯑꯃꯔꯣꯝꯗꯅ ꯀꯝꯗꯧꯔꯤ? ꯈꯨꯂꯥꯛꯄꯤꯒꯤ ꯃꯌꯨꯝꯗꯅꯤ꯫ ꯉꯁꯤ ꯅꯨꯃꯤꯗꯥꯡ ꯑꯁꯤꯗꯤ ꯈꯨꯂꯥꯛꯄꯤ ꯑꯃꯗꯤ ꯄꯨꯀꯣꯛ ꯑꯍꯨꯝ ꯑꯗꯨ ꯋꯥ ꯀꯌꯥ ꯑꯃꯁꯨ ꯈꯟꯅꯖꯔꯤ꯫ ꯃꯈꯣꯏꯅ ꯈꯟꯅꯔꯤꯕ ꯋꯥ ꯑꯁꯤ ꯑꯇꯩ ꯃꯔꯝꯒꯤ ꯅꯠꯇꯦ꯫ ꯉꯔꯥꯡ ꯑꯍꯤꯡ ꯄꯥꯂꯤ ꯅꯥꯏꯅ ꯂꯝꯄꯥꯛꯀꯤ ꯅꯥꯀꯜꯗ ꯇꯥꯔꯤꯕ ꯂꯝꯕꯤ ꯂꯝꯁꯥꯡꯗꯨꯗ ꯁꯪꯕ ꯆꯠꯂꯕꯁꯨ ꯃꯈꯣꯏꯗ ꯀꯔꯤꯒꯨꯝꯕ ꯈꯨꯗꯣꯡꯊꯤꯕ ꯇꯥꯒꯗꯕꯗꯒꯤ ꯈꯖꯤꯛꯇꯗ ꯉꯥꯏ ꯍꯥꯏꯈꯤꯕ ꯄꯥꯎ ꯑꯗꯨꯅ ꯉꯁꯤꯗꯤ ꯈꯨꯂꯥꯛꯄꯤꯗꯣ ꯋꯥꯈꯜ ꯂꯩꯇꯥꯖꯕ ꯉꯝꯖꯗꯦ꯫ ꯄꯨꯀꯣꯛ ꯑꯍꯨꯝ ꯑꯗꯨꯕꯨ ꯌꯦꯡ ꯑꯁꯨꯝꯅ ꯑꯃꯨꯛ ꯍꯥꯏꯔꯛꯏ꯫ "ꯑꯉꯝꯕ ꯁꯥ, ꯅꯈꯣꯏꯁꯨ ꯈꯪꯂꯤꯕ ꯅꯠꯇ꯭ꯔꯣ? ꯉꯁꯤ ꯄꯥꯂꯤ ꯅꯥꯏꯅ ꯑꯗꯨꯃꯛ ꯂꯝꯄꯥꯛꯀꯤ ꯅꯥꯀꯜꯗ ꯂꯩꯔꯤꯕ ꯂꯝꯕꯤ ꯑꯁꯥꯡꯕꯗꯣ ꯁꯪꯕ ꯆꯠꯂꯕꯗꯤ ꯃꯈꯣꯏ 10ꯗꯣ ꯁꯣꯏꯗꯅ ꯑꯃꯨꯛ ꯈꯨꯗꯣꯡꯊꯤꯕ ꯇꯥꯕ ꯌꯥꯏ꯫ ꯑꯗꯨꯅ ꯑꯩꯈꯣꯏ ꯀꯔꯤ ꯇꯧꯁꯤꯒꯦ? ꯅꯈꯣꯏꯒꯤꯁꯨ ꯃꯣꯠ ꯐꯣꯡꯗꯣꯔꯛꯎ꯫" ꯄꯨꯀꯣꯛ ꯑꯃꯅ ꯑꯃꯨꯛ ꯍꯥꯏꯔꯛꯏ, "ꯈꯨꯂꯥꯛꯄꯤ, ꯑꯩꯅ ꯁꯨꯝ ꯈꯟꯕꯗ ꯂꯝꯕꯤ ꯑꯗꯣ ꯈꯨꯗꯣꯡꯊꯤꯒꯗꯕ ꯑꯣꯏꯔꯕꯗꯤ ꯄꯥꯂꯤ ꯅꯥꯏꯅ ꯃꯐꯝ ꯑꯗꯨꯕꯨ ꯁꯪꯕ ꯆꯠꯀꯗꯕ ꯃꯤꯑꯣꯏꯁꯤꯡ ꯑꯗꯨ ꯃꯐꯝ ꯑꯗꯨꯗ ꯆꯠꯍꯟꯗꯕꯅ ꯍꯦꯟꯅ ꯐꯔꯕꯣꯏ ꯈꯜꯂꯤꯗꯣ꯫ ꯃꯌꯥꯝꯒꯤꯁꯨ ꯃꯣꯠ ꯐꯣꯡꯗꯣꯛꯄꯤꯔꯛꯎ꯫" ꯄꯨꯀꯣꯛ ꯑꯃꯅ ꯑꯃꯨꯛ ꯍꯥꯏꯔꯛꯏ, "ꯑꯩꯁꯨ ꯈꯟꯕ ꯌꯥꯕ ꯈꯜꯂꯕ ꯃꯇꯨꯡ, ꯈꯨꯂꯥꯛꯄꯤ, ꯏꯇꯥꯎꯅ ꯍꯥꯏꯔꯤꯕꯁꯤ ꯃꯁꯤꯅ ꯆꯨꯝꯒꯅꯤ꯫ ꯀꯔꯤꯒꯨꯝꯕ ꯉꯁꯤ ꯄꯥꯂꯤ ꯇꯥꯒꯗꯕ ꯃꯈꯣꯏ 10 ꯑꯗꯣ ꯈꯨꯗꯣꯡꯊꯤꯕ ꯅꯪꯕ ꯍꯥꯏꯕꯁꯤꯗꯤ ꯑꯁꯨꯛꯀꯤ ꯃꯇꯤꯛ ꯆꯥꯡ ꯋꯥꯡꯅ ꯂꯩꯔꯤ꯫ ꯑꯗꯨꯅ ꯃꯐꯝ ꯑꯗꯨ ꯐꯥꯎꯕꯗꯤ ꯆꯪꯍꯟꯗꯕꯅ ꯐꯔꯕ꯭ꯔꯥ ꯈꯜꯂꯤꯗꯣ꯫ ꯈꯪꯗ꯭ꯔꯦꯗ ꯈꯨꯂꯥꯛꯄꯤ, ꯈꯨꯜ ꯑꯁꯤꯒꯤ ꯈꯔꯇ ꯑꯣꯏꯔꯕꯁꯨ ꯂꯥꯏꯃꯤꯠ ꯇꯨꯃꯤꯠ ꯈꯪꯕ ꯀꯥꯔꯣꯡ ꯑꯗꯣ ꯃꯍꯥꯛꯅ ꯌꯥꯖꯔꯕꯗꯤ ꯑꯩꯈꯣꯏꯒꯤ ꯑꯋꯥꯕꯁꯤ ꯁꯔꯨꯛ ꯈꯔꯗ ꯑꯣꯏꯔꯕꯁꯨ ꯀꯣꯛꯄ ꯉꯝꯒꯗꯕꯅꯤ꯫" ꯈꯨꯂꯥꯛꯄꯤꯅ ꯑꯃꯨꯛ ꯍꯥꯏꯔꯛꯏ, "ꯑꯗꯨꯗꯤ ꯐꯔꯦ, ꯉꯥꯏꯍꯥꯛ ꯂꯩꯔꯕꯗꯤ ꯃꯈꯣꯏ ꯃꯌꯥꯝ ꯑꯗꯨꯁꯨ ꯄꯥꯂꯤ ꯅꯥꯏꯅ ꯆꯠꯀꯗꯕꯒꯤ ꯃꯐꯝ ꯑꯗꯨꯗ ꯈꯣꯡꯁꯥꯟꯈꯤꯕ ꯍꯥꯏꯕꯁꯤ ꯁꯣꯏꯗ꯭ꯔꯕꯅꯤ꯫ ꯉꯜꯂꯤꯉꯩ ꯃꯇꯝꯗ ꯑꯉꯝꯕ ꯁꯥ ꯅꯈꯣꯏ ꯑꯍꯨꯝ ꯆꯠꯇꯨꯅ ꯉꯁꯤ ꯄꯥꯂꯤ ꯅꯥꯏꯅ ꯃꯐꯝ ꯑꯗꯨ ꯇꯥꯒꯗꯕ ꯃꯤꯑꯣꯏꯁꯤꯡ ꯑꯗꯨ ꯍꯥꯏꯗꯣꯛꯂꯨꯔꯣ꯫ ꯃꯐꯝ ꯑꯗꯨꯒꯤ ꯑꯀꯣꯏꯕꯗ ꯉꯥꯛ ꯁꯦꯜꯂꯒ ꯂꯩꯌꯨ ꯍꯥꯏꯌꯨ꯫ ꯂꯝꯄꯥꯛ ꯑꯗꯨꯒꯤ ꯃꯄꯥ ꯑꯗꯨꯗꯤ ꯆꯠꯇꯅꯕꯒꯤꯗꯃꯛ ꯍꯥꯏꯗꯣꯛꯂꯨꯔꯣ꯫" ꯄꯨꯀꯣꯛ ꯑꯍꯨꯝ ꯑꯗꯨꯁꯨ ꯍꯥꯊꯨ ꯍꯥꯊꯨ ꯉꯁꯤ ꯄꯥꯂꯤ ꯅꯥꯏꯅ ꯂꯝꯄꯥꯛ ꯑꯗꯨꯒꯤ ꯂꯝꯕꯤ ꯑꯗꯨ ꯂꯦꯛꯀꯗꯕ, ꯁꯪꯒꯗꯕ ꯃꯤꯑꯣꯏꯁꯤꯡ ꯑꯗꯨꯒꯤ ꯃꯅꯥꯛꯇ ꯆꯠꯈ꯭ꯔꯤ꯫ ꯑꯗꯨꯒ ꯃꯐꯝ ꯑꯗꯨ ꯆꯪꯗꯅꯕꯒꯤꯗꯃꯛ ꯍꯥꯏꯗꯣꯛꯂꯨꯔꯤ꯫ ꯑꯃꯔꯣꯝꯗꯅ ꯀꯝꯗꯧꯔꯤ? ꯇꯣꯂꯦꯟꯒꯤ ꯃꯌꯨꯝꯗꯅꯤ꯫ ꯇꯣꯂꯦꯟꯗꯤ ꯉꯁꯤꯗꯤ ꯃꯁꯥ ꯑꯗꯨ ꯃꯀꯣꯛ ꯑꯗꯨ ꯉꯥꯎꯔꯪ ꯉꯥꯎꯔꯪ ꯇꯧꯔꯒ ꯑꯗꯨꯃꯛ ꯂꯩꯔꯤ꯫ ꯀꯌꯥꯗꯤ ꯁꯥꯐꯨ ꯀꯟꯅ ꯊꯥꯔꯛꯈꯤꯕꯅꯣ? ꯉꯁꯥꯏ ꯇꯣꯃꯥꯜ ꯑꯃꯗꯤ ꯆꯥꯎꯕꯅ ꯃꯍꯥꯛꯀꯤ ꯃꯀꯣꯛ ꯂꯨꯈꯝ ꯑꯁꯤꯗ ꯀꯔꯝꯅꯗꯤ ꯃꯀꯣꯛ ꯉꯥꯎꯔꯣꯏ? ꯁꯥꯐꯨ ꯑꯗꯨ ꯀꯟꯅ ꯊꯥꯔꯛꯈꯤꯕꯗꯨꯗ ꯇꯣꯂꯦꯟ ꯑꯗꯨ ꯃꯍꯥꯛꯀꯤ ꯂꯨꯁꯤ ꯇꯧꯔꯒ ꯃꯀꯣꯛ ꯊꯥꯈꯤꯕ ꯃꯄꯥ ꯑꯗꯨ ꯍꯤꯒꯥ ꯌꯩꯕꯗ ꯅꯠꯇꯅ ꯍꯤꯗꯥꯛ ꯂꯥꯡꯊꯛ ꯀꯌꯥ ꯑꯃꯁꯨ ꯊꯣꯝꯖꯔꯤ꯫ ꯑꯗꯨꯕꯨ ꯃꯀꯣꯛ ꯉꯥꯎꯕ ꯃꯀꯣꯛ ꯆꯤꯛꯄꯗꯨꯗꯤ ꯍꯧꯖꯤꯛ ꯐꯥꯎꯕ ꯍꯟꯕ ꯀꯧꯕ ꯂꯩꯇꯦ꯫ ꯇꯣꯃꯨꯡ ꯑꯃꯗꯤ ꯊꯔꯤꯛꯊꯥ ꯑꯗꯨ ꯑꯁꯥꯎꯕꯅ ꯃꯥꯡꯑꯣꯏꯅꯗꯨꯅ ꯑꯗꯨꯃꯛ ꯂꯩꯔꯤ꯫ ꯑꯗꯨꯕꯨ ꯃꯆꯥꯅꯨꯄꯥꯅ ꯍꯥꯏꯈꯤꯕꯒꯤ ꯃꯇꯨꯡ ꯏꯟ ꯃꯈꯣꯏꯅ ꯊꯕꯛ ꯑꯃꯠꯇꯁꯨ ꯄꯥꯏꯈꯠꯇ꯭ꯔꯤ꯫ ꯃꯃꯥ ꯃꯄꯥ ꯑꯣꯏꯔꯤꯕ ꯑꯅꯤ ꯑꯗꯨ ꯐꯃꯨꯡꯗ ꯂꯣꯡꯅ ꯇꯥꯔꯤꯕ ꯃꯆꯥꯅꯤꯄꯥꯒꯤ ꯃꯅꯥꯛ ꯇꯝꯅ ꯆꯪꯉꯛꯏ꯫ "ꯏꯕꯨꯡꯉꯣ, ꯅꯪꯕꯨ ꯅꯀꯣꯛ ꯉꯥꯎꯕꯗꯣ ꯈꯔ ꯐꯠꯇ꯭ꯔꯤꯕ꯭ꯔꯅꯦ? ꯏꯃꯥꯕꯨ ꯀꯔꯤ ꯇꯧꯔꯣ ꯍꯥꯏꯕꯅꯣ? ꯅꯄꯥꯁꯨ ꯁꯤꯗ ꯂꯩꯔꯤ꯫ ꯅꯍꯥꯛꯅ ꯐꯒꯗꯕꯗꯨ ꯍꯥꯏꯌꯨ, ꯑꯩꯈꯣꯏꯅ ꯂꯣꯏꯅꯃꯛ ꯁꯤꯟ ꯂꯥꯡꯒꯗꯕꯅꯤꯀꯣ꯫" ꯇꯣꯂꯦꯟ ꯑꯗꯣ ꯈꯨꯝꯅꯤꯡꯗ ꯈꯨꯝꯅꯤꯡꯗ ꯇꯞꯅ ꯈꯨꯝꯃꯛꯏ, "ꯏꯃꯥ, ꯍꯌꯦꯡ ꯌꯧꯔꯕꯗꯤ ꯈꯔꯗꯤ ꯐꯒꯗꯕ ꯃꯥꯜꯂꯤ꯫ ꯁꯣꯛꯈꯤꯕ ꯃꯐꯝ ꯑꯁꯤ ꯆꯤꯛ ꯆꯤꯛ ꯂꯥꯎꯔꯒ ꯑꯗꯨꯃꯛ ꯂꯩꯔꯤ꯫ ꯑꯗꯨꯒ ꯑꯩꯒꯤ ꯃꯤꯠꯇꯁꯨ ꯃꯤꯠ ꯍꯦꯛ ꯄꯥꯡꯕꯗ ꯀꯔꯤꯒꯨꯝꯕ ꯃꯁꯦꯟ ꯃꯔꯥꯡ ꯑꯣꯏꯕ ꯄꯣꯠꯁꯛ ꯑꯃ ꯑꯗꯨꯃꯛ ꯎꯔꯒ ꯂꯩꯔꯦ, ꯏꯃꯥ꯫ ꯍꯌꯦꯡ ꯐꯥꯎꯕꯗꯤ ꯋꯥꯔꯕꯁꯨ ꯋꯥꯅ ꯈꯥꯡꯂꯒꯦ꯫ ꯐꯗ ꯐꯠꯇ꯭ꯔꯕꯗꯤ ꯇꯧꯕ ꯌꯥꯕ ꯊꯕꯛꯁꯤꯡ ꯇꯧꯔꯁꯤ, ꯏꯃꯥ꯫ ꯃꯇꯝꯁꯨ ꯊꯦꯡꯂꯦ꯫ ꯏꯃꯥ ꯄꯥꯕꯁꯨ ꯄꯣꯊꯥꯅꯕꯒꯤꯗꯃꯛ ꯇꯧꯔꯨꯔꯣ꯫" "ꯂꯨꯁꯤ, ꯅꯪꯁꯨ ꯋꯥꯖꯔꯤꯅꯤ, ꯄꯣꯊꯥꯖꯔꯣ꯫ ꯑꯩꯁꯨ ꯆꯩꯅꯥ ꯑꯁꯤ ꯈꯥꯡꯅ ꯈꯥꯡꯅ ꯑꯗꯨꯃꯛ ꯄꯣꯊꯥꯅꯕ ꯍꯣꯠꯅꯔꯒꯦ꯫" ꯊꯥꯔꯤꯛꯊꯥ ꯑꯃꯗꯤ ꯇꯣꯝꯕꯨꯡ ꯑꯗꯨ ꯅꯨꯡꯉꯥꯏꯇ ꯅꯨꯡꯉꯥꯏꯇ ꯃꯆꯥꯒꯤ ꯃꯑꯣꯡ ꯑꯗꯨ ꯄꯣꯊꯥꯅꯕꯒꯤꯗꯃꯛ ꯃꯈꯣꯏꯒꯤ ꯐꯃꯨꯡ ꯇꯝꯅ ꯆꯪꯈꯤꯔꯝꯃꯤ꯫ ꯂꯨꯁꯤꯁꯨ ꯑꯗꯨꯃꯉꯥꯏ ꯋꯥꯈꯜ ꯅꯨꯡꯉꯥꯏꯇ ꯅꯨꯡꯉꯥꯏꯇꯅ ꯃꯇꯝꯅ ꯊꯦꯡꯖꯤꯜꯂꯛꯄꯅ ꯇꯨꯝꯊꯈ꯭ꯔꯤ꯫ ꯇꯣꯂꯦꯟꯁꯨ ꯃꯉꯥꯏ ꯄꯣꯊꯥꯅꯈ꯭ꯔꯦ꯫ ꯑꯃꯔꯣꯝꯗꯅ ꯀꯝꯗꯧꯔꯤ? ꯇꯣꯃꯥꯜ ꯑꯃꯗꯤ ꯆꯥꯎꯕꯗꯣ ꯉꯁꯥꯏ ꯋꯥꯏ ꯇꯣꯂꯦꯟ ꯑꯃꯗꯤ ꯁꯝꯖꯥꯏꯅ ꯐꯖꯅ ꯐꯨꯊꯔꯝꯕꯗꯨꯗ ꯃꯈꯣꯏ ꯑꯅꯤ ꯑꯗꯣ ꯃꯥꯡꯒꯣꯜꯗ ꯎꯄ꯭ꯔꯥꯡ ꯎꯞꯄꯒ ꯇꯥꯗꯨꯅ ꯂꯩ꯫ ꯍꯧꯖꯤꯛꯇꯗ ꯅꯨꯃꯤꯗꯥꯡꯒꯤ ꯈꯔ ꯈꯔ ꯏꯪꯁꯤꯜꯂꯛꯄ ꯃꯇꯝ ꯌꯧꯁꯤꯜꯂꯛꯂꯕꯗ ꯃꯈꯣꯏ ꯑꯅꯤ ꯑꯗꯨ ꯃꯃꯤꯠ ꯁꯤꯡꯉꯛꯏ꯫ ꯇꯣꯃꯥꯜꯅ ꯍꯥꯟꯅ ꯃꯃꯤꯠ ꯁꯤꯡꯉꯛꯏ꯫ "ꯑꯦ, ꯀꯔꯤꯅꯣꯗ? ꯁꯌꯦꯡ ꯁꯌꯥꯁꯤꯗꯤ ꯄꯨꯡꯄꯣꯞ ꯍꯦꯛ ꯄꯣꯞꯄꯤꯗ꯫ ꯃꯗꯨꯒꯤ ꯁꯛꯇꯥꯊꯤ ꯑꯗꯨꯅ ꯀꯌꯥꯗꯤ ꯊꯤꯅ ꯐꯨꯕꯤꯔꯝꯂꯕꯅꯣ꯫ ꯏꯇꯥꯎ, ꯏꯇꯥꯎ ꯆꯥꯎꯕ, ꯇꯥꯕ꯭ꯔꯥ? ꯁꯦ, ꯍꯧꯒꯠꯂꯣ꯫ ꯃꯇꯝꯁꯤ ꯃꯝꯁꯤꯜꯂꯝꯂꯦ, ꯌꯥꯝꯅ ꯊꯦꯡꯕꯁꯨ ꯃꯥꯜꯂꯤ, ꯏꯇꯥꯎ꯫ ꯏꯇꯥꯎ, ꯍꯧꯒꯠꯂꯣꯅꯦ, ꯏꯇꯥꯎ꯫ ꯑꯩꯈꯣꯏ ꯑꯅꯤꯕꯨ ꯀꯔꯤ ꯃꯇꯧꯅꯣ, ꯏꯇꯥꯎ?" ꯆꯥꯎꯕꯁꯨ ꯇꯞꯅ ꯇꯞꯅ ꯃꯁꯥꯗꯨ ꯂꯦꯡꯉꯛꯏ꯫ "ꯀꯩꯅꯣ, ꯏꯇꯥꯎ? ꯑꯩꯈꯣꯏꯅ ꯂꯩꯔꯤꯕꯁꯤ ꯐꯃꯨꯡ ꯅꯠꯇꯕ꯭ꯔꯅꯤ? ꯑꯦ, ꯑꯁꯤꯗꯤ ꯃꯥꯡꯒꯣꯜꯅꯤꯗꯅ, ꯏꯇꯥꯎ꯫ ꯑꯣ, ꯏꯁꯥꯁꯤꯗꯤ ꯃꯁꯤ ꯂꯦꯡꯕ ꯌꯥꯗ꯭ꯔꯦ, ꯏꯇꯥꯎ꯫ ꯀꯔꯝ ꯇꯧꯁꯤꯒꯦ? ꯂꯥꯎ, ꯏꯇꯥꯎ꯫ ꯑꯩꯈꯣꯏ ꯉꯁꯥꯏ ꯐꯖꯅ ꯐꯨꯊꯔꯝꯕꯗꯨꯗꯒꯤ ꯃꯁꯤ ꯂꯦꯡꯕ ꯉꯝꯗꯅ ꯂꯩꯔꯤꯕ ꯖꯥꯠꯅꯤ꯫ ꯃꯇꯝꯁꯤ ꯊꯦꯡꯖꯤꯜꯂꯛꯂꯤ꯫ ꯏꯃꯨꯡꯗ ꯆꯪꯂꯁꯤ, ꯏꯇꯥꯎ꯫ ꯂꯥꯛꯑꯣ, ꯆꯪꯉꯁꯤ꯫" ꯑꯁꯨꯝꯅ ꯃꯈꯣꯏ ꯑꯅꯤꯗꯨ ꯃꯔꯥꯜ ꯂꯩꯕ ꯃꯤꯁꯛ ꯑꯃ ꯑꯣꯏꯕꯅ ꯃꯝꯁꯤꯜꯂꯛꯂꯕꯗꯤ ꯃꯁꯥꯗ ꯑꯀꯤꯕꯅ ꯂꯥꯡꯒꯣꯏ ꯆꯟꯁꯤꯜꯂꯛꯂꯤ꯫ ꯑꯗꯨ ꯃꯈꯣꯏ ꯏꯃꯨꯡ ꯃꯅꯨꯡ ꯑꯁꯤꯗꯤ ꯇꯣꯂꯩꯅ ꯉꯁꯥꯏ ꯁꯣꯜꯂꯝꯕ ꯏꯁꯤꯡ ꯑꯗꯨ ꯆꯥꯏꯊꯣꯛꯈꯤꯕꯗꯒꯤ ꯀꯔꯤꯁꯨ ꯇꯧꯈꯤꯔꯝꯗꯦ꯫ ꯑꯗꯨꯕꯨ ꯌꯨꯝ ꯑꯁꯤꯒꯤ ꯑꯀꯣꯏꯕꯗ ꯏꯕꯦꯜꯂꯩꯒꯤ ꯊꯋꯥꯏ ꯃꯤꯔꯦꯜ ꯑꯗꯨ ꯀꯣꯏꯄꯥꯏ ꯀꯣꯏꯄꯥꯏ ꯄꯥꯏꯗꯨꯅ ꯑꯗꯨꯃꯛ ꯂꯩꯔꯤ꯫ ꯌꯨꯝ ꯑꯁꯤꯒꯤ ꯑꯀꯣꯏꯕꯗꯗꯤ ꯏꯁꯤꯡ ꯑꯗꯨ ꯈꯤꯛꯈꯤꯕ ꯈꯛꯇꯅꯤ꯫ ꯑꯗꯨꯅ ꯃꯇꯤꯛ ꯃꯌꯥꯏꯗꯣ ꯊꯋꯥꯏ ꯑꯁꯤꯅ ꯉꯝꯂꯤ꯫ ꯊꯋꯥꯏ ꯑꯗꯨ ꯌꯨꯝ ꯑꯁꯤꯒꯤ ꯑꯀꯣꯏꯕꯗ ꯀꯣꯏꯅ ꯀꯣꯏꯅ ꯄꯥꯏꯔꯤ꯫ ꯑꯗꯨꯒ ꯀꯔꯤꯒꯨꯝꯕꯗ ꯑꯀꯤ ꯑꯀꯤꯕ ꯃꯈꯣꯜ ꯀꯌꯥꯁꯨ ꯇꯣꯃꯥꯜ ꯑꯃꯗꯤ ꯆꯥꯎꯕꯒꯤ ꯅꯥꯀꯣꯡꯗ ꯇꯥꯍꯜꯂꯛꯑꯝꯃꯤ꯫ ꯃꯈꯣꯏ ꯑꯅꯤ ꯑꯗꯨꯗꯤ ꯊꯣꯡ ꯑꯗꯨ ꯆꯦꯠꯅ ꯂꯣꯟꯁꯟ ꯇꯣꯃꯥꯜꯒꯤ ꯀꯥꯗ ꯆꯪꯉꯛꯏ꯫ ꯑꯗꯨꯒ ꯐꯃꯨꯡꯗꯨꯗ ꯃꯈꯣꯏ ꯑꯅꯤ ꯑꯗꯨ ꯂꯣꯡꯅ ꯇꯥꯔꯒ ꯂꯩ꯫ ꯃꯁꯥꯗꯨꯗꯤ ꯍꯥꯏꯕꯗ ꯀꯥꯟꯅꯗ꯭ꯔꯤ꯫ ꯄꯨꯡꯄꯣꯞ ꯄꯣꯞꯈꯩ ꯉꯁꯥꯏꯋꯥꯏ ꯐꯖꯅ ꯐꯨꯊꯔꯝꯂꯤ꯫ ꯁꯤꯗꯗꯤ ꯈꯥꯛꯏ ꯃꯈꯣꯏ ꯑꯅꯤ ꯑꯗꯨ꯫ ꯃꯈꯣꯏ ꯃꯁꯥꯒꯤ ꯃꯔꯥꯜ ꯑꯗꯨꯅ ꯇꯧꯔꯝꯂꯤꯕꯅꯤ ꯍꯥꯏꯕ ꯑꯗꯨꯗꯤ ꯐꯖꯅ ꯐꯨꯔꯝꯂꯕꯁꯨ ꯍꯧꯖꯤꯛ ꯐꯥꯎꯕ ꯒ꯭ꯌꯥꯟ ꯇꯥꯗꯅ ꯂꯩꯔꯤ꯫ ꯏꯇꯥꯎ, ꯏꯇꯥꯎ ꯇꯣꯃꯥꯜ, ꯃꯗꯨ ꯃꯥꯏꯕꯗꯣ, ꯃꯗꯨ ꯑꯃꯨꯛꯇꯪꯗꯤ ꯍꯥꯏꯁꯤꯅꯨꯀꯣ ꯏꯇꯥꯎ꯫ ꯊꯋꯥꯏ ꯈꯨꯕꯥꯛꯇ ꯍꯥꯞꯂꯕꯁꯨ ꯃꯍꯥꯛꯄꯨꯗꯤ ꯑꯃꯨꯛꯇꯪꯗꯤ ꯑꯩꯅ ꯁꯤꯡꯅꯔꯤꯕꯁꯤꯅꯤ ꯏꯇꯥꯎ꯫ ꯇꯣꯃꯥꯜꯅ ꯑꯃꯨꯛ ꯍꯥꯏꯔꯛꯏ, ꯌꯥꯔꯦꯗ ꯏꯇꯥꯎ꯫ ꯉꯁꯥꯏ ꯊꯋꯥꯏ ꯈꯥꯛꯄꯤꯔꯝꯂꯤꯕꯁꯤ ꯌꯥꯝꯅ ꯐꯔꯕꯅꯤ꯫ ꯃꯇꯨꯡꯗꯒ ꯁꯤꯡꯅꯔꯣꯏꯁꯤꯀꯣ ꯏꯇꯥꯎ꯫ ꯈꯪꯗꯦ, ꯑꯩꯗꯤ ꯌꯥꯝꯅ ꯀꯤꯔꯦ ꯏꯇꯥꯎ꯫ ꯁꯝꯖꯥꯏ ꯍꯥꯏꯗꯨꯅꯒ ꯃꯔꯣꯜ ꯑꯃ, ꯑꯩꯈꯣꯏ ꯑꯅꯤꯕꯨ ꯃꯈꯣꯏꯗ ꯆꯪꯕ ꯉꯝꯈꯤꯒꯗ꯭ꯔꯣ? ꯃꯍꯥꯛꯀꯤ ꯃꯇꯧ ꯑꯗꯨ ꯃꯃꯥꯕꯨ ꯍꯥꯠꯈꯤꯕꯅꯤ ꯍꯥꯏꯕꯁꯤ ꯑꯩꯈꯣꯏ ꯑꯅꯤꯅ ꯇꯧꯈꯤꯕꯅꯤ ꯍꯥꯏꯕꯗꯣ ꯃꯍꯥꯛ ꯇꯁꯦꯡꯅ ꯈꯪꯂꯕ ꯃꯥꯜꯂꯤ ꯏꯇꯥꯎ꯫ ꯑꯁ, ꯀꯥꯟꯅꯗꯦ꯫ ꯑꯩꯗꯤꯅꯦ, ꯉꯁꯥꯏ ꯈꯨꯠ ꯆꯜꯂꯤꯉꯩꯗ ꯃꯥꯏꯕꯗꯣ ꯍꯥꯠꯇꯣꯛꯍꯧꯗꯕꯁꯤ ꯑꯣꯟꯊꯣꯛꯅ ꯄ꯭ꯔꯥꯟ ꯆꯥꯛꯏꯗ ꯏꯇꯥꯎ꯫ ꯑꯩꯗꯤ ꯍꯥꯏꯁꯤꯅꯤꯀꯣ, ꯏꯊꯟꯗ ꯁꯤꯖꯅꯤꯡꯕ ꯐꯥꯎꯔꯤ ꯏꯇꯥꯎ꯫ ꯃꯇꯝ ꯑꯁꯤꯗ ꯃꯈꯣꯏꯒꯤ ꯀꯥꯒꯤ ꯌꯦꯅꯈꯥꯗ ꯀꯅꯥꯒꯨꯝꯕ ꯑꯃꯅ ꯁꯣꯟꯊꯥꯡꯅꯅ ꯋꯥ ꯉꯥꯡꯂꯛꯄꯒꯤ ꯃꯈꯣꯜ ꯑꯃ ꯇꯥꯔꯛꯏ꯫ ꯆꯥꯎꯕꯅ ꯍꯥꯟꯅ ꯇꯥꯔꯛꯏ꯫ ꯆꯥꯎꯕꯅ, "ꯏꯇꯥꯎ, ꯏꯇꯥꯎ, ꯌꯦꯅꯈꯥ ꯑꯁꯤꯗ ꯀꯅꯥꯅꯣ ꯃꯈꯣꯜ ꯇꯥꯔꯤꯕꯁꯤ? ꯅꯍꯥꯛ ꯇꯥꯗꯕ꯭ꯔꯣ?" ꯇꯣꯃꯥꯜꯅ, "ꯍꯦꯔꯥ ꯏꯇꯥꯎ, ꯅꯪꯁꯨ ꯚꯥꯞ ꯐꯔꯒ ꯕꯨꯠ ꯍꯨꯏ ꯍꯥꯏꯕꯗꯣ ꯍꯦꯛꯇ ꯇꯧꯔꯗꯅ ꯀꯗꯥꯏꯗꯒꯤ ꯂꯥꯏꯅꯣ? ꯍꯧꯖꯤꯛꯄꯣ ꯃꯤꯁꯨ ꯑꯃꯠꯇ ꯂꯥꯛꯀꯗꯕ ꯅꯠꯇꯦ꯫ ꯃꯝꯁꯤꯜꯂꯛꯂꯕꯗꯤ ꯑꯩꯈꯣꯏꯒꯤ ꯏꯪꯈꯣꯜ ꯑꯁꯤ ꯃꯤ ꯁꯦꯡꯅꯕ ꯀꯤꯅꯕꯅꯤ ꯏꯇꯥꯎ꯫ ꯂꯥꯏꯔꯝ ꯇꯤꯜꯂꯝꯕꯨꯗꯤ ꯀꯔꯤꯁꯨ ꯀꯟꯕ ꯅꯠꯇꯦ꯫" ꯑꯁꯨꯝꯅ ꯃꯈꯣꯏꯅ ꯍꯥꯏꯅꯔꯤꯉꯩ ꯃꯈꯣꯏꯒꯤ ꯀꯥꯒꯤ ꯐꯛꯂꯥꯡ ꯑꯗꯣ ꯀꯟꯅ ꯀꯟꯅ ꯊꯤꯟꯖꯤꯜꯂꯛꯏ꯫ ꯑꯗꯨꯒ ꯈꯨꯖꯤꯟꯅ ꯀꯟꯅ ꯀꯟꯅ ꯈꯣꯠꯂꯛꯄꯒꯨꯝ ꯃꯈꯣꯜ ꯑꯃꯁꯨ ꯈꯣꯔꯣ ꯈꯣꯔꯣ ꯂꯥꯎꯅ ꯇꯥꯔꯛꯏ꯫ ꯈꯪꯍꯧꯗꯦ, ꯃꯈꯣꯏꯒꯤ ꯀꯥꯒꯤ ꯐꯛꯂꯥꯡ ꯑꯗꯣ ꯀꯔꯤꯒꯨꯝꯕ ꯈꯨꯖꯤꯜ ꯏꯁꯥꯡ ꯁꯥꯡꯕ ꯈꯨꯠ ꯑꯃ ꯈꯪꯐꯥꯎ ꯐꯥꯎꯖꯤꯜꯂꯛꯏ꯫ ꯑꯗꯨꯒ ꯆꯥꯎꯕꯒꯤ ꯃꯈꯧꯔꯤ ꯆꯔꯝ ꯑꯗꯨ ꯀꯟꯅ ꯃꯦꯜꯂꯛꯏ꯫ ꯆꯥꯎꯕꯗꯨ ꯈꯪꯄ꯭ꯔꯦꯛ ꯈꯪ ꯂꯥꯎꯕꯁꯨ ꯉꯝꯗꯦ꯫ ꯑꯗꯨꯕꯨ ꯇꯣꯃꯥꯜ ꯑꯗꯨꯗꯤ ꯐꯃꯨꯡꯗꯒꯤ ꯃꯈꯥ ꯑꯗꯨꯗ ꯊꯥꯔꯣ ꯃꯥꯔꯣ ꯑꯣꯟꯊꯣꯔꯛꯏ꯫ ꯑꯗꯨꯒ, "ꯏꯇꯥꯎ, ꯏꯇꯥꯎ, ꯀꯔꯤ ꯃꯇꯧꯅꯣ ꯁꯤꯗꯤ? ꯈꯨꯖꯤꯟꯁꯤꯅ ꯁꯥꯡꯇ꯭ꯔꯣꯡ ꯁꯥꯡꯕ꯫ ꯑꯗꯨꯒ, ꯏꯇꯥꯎ, ꯁꯤꯕ ꯇꯥꯔꯦꯅꯦ ꯏꯇꯥꯎ꯫" ꯇꯣꯃꯥꯜ ꯑꯗꯨꯁꯨ ꯈꯔꯒ ꯀꯤꯒꯟꯕ ꯃꯤꯑꯣꯏ ꯑꯃ ꯑꯣꯏꯕꯅ ꯁꯥꯡꯇ꯭ꯔꯣꯡ ꯁꯥꯡꯕ ꯈꯨꯖꯤꯜ ꯑꯗꯨꯅ ꯃꯈꯧꯔꯤ ꯆꯔꯝꯗꯨꯗ ꯃꯦꯠꯂꯤꯕꯗꯣ ꯃꯍꯥꯛ ꯆꯪꯁꯤꯜꯂꯒ ꯈꯥꯝꯇꯣꯛꯄꯁꯨ ꯉꯝꯖꯗꯦ꯫ ꯑꯗꯨꯕꯨ ꯃꯇꯥꯎꯒꯤ ꯊꯋꯥꯏ ꯑꯗꯨ ꯁꯣꯏꯗꯅ ꯊꯥꯈꯤꯕ ꯇꯥꯔꯦ ꯈꯟ ꯄꯔꯞ ꯄꯔꯞ ꯆꯪꯁꯤꯟꯈ꯭ꯔꯦ꯫ ꯃꯈꯣꯏꯒꯤ ꯀꯥꯒꯤ ꯀꯥꯆꯤꯜꯗ ꯂꯤꯆꯩ ꯑꯃ ꯂꯩꯔꯤꯕꯗꯨ ꯄꯨꯊꯣꯔꯛꯏ꯫ ꯑꯗꯨꯒ ꯃꯇꯥꯎꯒꯤ ꯃꯉꯛ ꯁꯝꯗ ꯀꯟꯅ ꯃꯦꯠꯂꯛꯂꯤꯕ ꯈꯨꯖꯤꯜ ꯏꯁꯥꯡ ꯁꯥꯡ ꯃꯈꯨꯠ ꯑꯗꯨ ꯃꯗꯨ ꯇꯝꯅ ꯁꯥꯐꯨ ꯀꯟꯅ ꯀꯜꯂꯤ꯫ ꯑꯗꯨꯕꯨ ꯈꯨꯠ ꯑꯗꯨꯗꯤ ꯃꯍꯥꯛꯅ ꯀꯜꯂꯛꯄꯗ ꯈꯨꯠ ꯑꯗꯨ ꯍꯥꯟꯅꯒꯨꯝꯅ ꯑꯗꯨꯃꯛ ꯃꯄꯥꯟꯂꯣꯝꯗ ꯖꯔ ꯖꯔ ꯆꯤꯡꯊꯣꯛꯈ꯭ꯔꯦ꯫ ꯀꯜꯂꯛꯂꯤꯕ ꯎꯇꯨꯞ ꯑꯗꯨꯗꯤ ꯈꯨꯠꯇꯨꯗ ꯄꯥꯜꯍꯧꯗꯅ ꯑꯗꯨꯃꯛ ꯇꯣꯃꯥꯜꯒꯤ ꯃꯈꯧꯔꯤ ꯆꯔꯝꯗ ꯁꯥꯐꯨ ꯀꯟꯅ ꯀꯟꯊꯔꯛꯏ꯫ ꯇꯣꯃꯥꯜ ꯑꯗꯨ ꯏꯛ ꯏꯛ ꯇꯧꯗꯨꯅ ꯂꯩꯈ꯭ꯔꯦ꯫ ꯃꯃꯤꯠ ꯃꯅꯥ ꯑꯗꯨ ꯉꯣꯔꯣꯡ ꯉꯣꯔꯣꯡ ꯑꯣꯟꯈꯠꯂꯛꯏ꯫ "ꯏꯇꯥꯎ, ꯏꯇꯥꯎ, ꯅꯪꯕꯨ ꯀꯩꯗꯧꯔꯒꯦ ꯏꯇꯥꯎ? ꯑꯣ, ꯉꯁꯥꯏ ꯃꯁꯥ ꯑꯁꯤꯁꯨ ꯐꯖꯅ ꯐꯨꯊꯔꯝꯂꯕꯗꯤ ꯍꯧꯖꯤꯛꯅ ꯑꯃꯨꯛ ꯑꯩꯅ ꯑꯃꯨꯛ ꯐꯨꯔꯕꯀꯣ ꯏꯇꯥꯎ꯫ ꯏꯇꯥꯎ, ꯏꯇꯥꯎ, ꯁꯦ, ꯅꯃꯤꯠꯇꯣ ꯁꯤꯡꯉꯣ ꯏꯇꯥꯎ, ꯏꯇꯥꯎ꯫" ꯐꯅ ꯀꯟꯅ ꯀꯧꯖꯕꯅꯤ, ꯑꯗꯨꯕꯨ ꯆꯥꯎꯕꯗꯨꯗꯤ ꯋꯥꯈꯜ ꯇꯥꯗꯅ ꯂꯦꯛꯊꯈꯤꯕꯅ ꯑꯗꯨꯃꯛ ꯍꯥꯟꯈ꯭ꯔꯦ꯫ ꯀꯌꯥꯗ ꯁꯥꯐꯨ ꯀꯟꯅ ꯀꯟꯈ꯭ꯔꯤꯕꯅꯣ ꯃꯍꯥꯛꯅ ꯄꯥꯏꯔꯤꯕ ꯂꯤꯆꯩ ꯑꯗꯨꯅ ꯍꯧꯖꯤꯛꯇꯗ ꯅꯤꯡꯉꯝꯃꯛꯇ꯭ꯔꯤ꯫ ꯃꯈꯣꯏ ꯑꯅꯤꯒꯤ ꯃꯁꯥ ꯑꯁꯤꯁꯨ ꯗꯥꯛꯐꯝ ꯉꯥꯛꯇ ꯉꯥꯏꯔꯕꯅꯤ꯫ ꯅꯨꯃꯤꯗꯥꯡꯒꯤ ꯃꯇꯝ ꯊꯦꯡꯖꯤꯜꯂꯛꯄꯗ ꯏꯪꯂꯛꯂꯕ ꯃꯇꯝ ꯑꯁꯤꯗ ꯃꯈꯣꯏ ꯑꯅꯤ ꯑꯗꯨ ꯃꯤꯠ ꯁꯤꯡꯂꯛꯈꯤꯕ ꯈꯛꯇꯅꯤ꯫ ꯆꯩꯅꯥꯗꯨꯗꯤ ꯍꯧꯖꯤꯛ ꯐꯥꯎꯕ ꯂꯦꯡꯗꯅ ꯂꯩꯔꯤ꯫ ꯎꯄꯥꯏ ꯂꯩꯇꯦ, ꯇꯣꯃꯥꯜ ꯑꯗꯨꯁꯨ ꯆꯥꯛꯈꯨꯝꯗ ꯆꯪꯉꯒ ꯏꯁꯤꯡ ꯂꯧꯊꯣꯛꯀꯅꯤ ꯍꯥꯏꯕꯗꯨꯁꯨ ꯃꯁꯥꯗ ꯑꯀꯤꯕꯅ ꯊꯟꯈ꯭ꯔꯦ꯫ ꯃꯃꯥꯡꯒꯤ ꯃꯇꯝꯗ ꯃꯃꯥ ꯁꯅ ꯂꯩꯔꯝꯈꯤꯕꯗꯨ ꯃꯗꯨꯇꯗ ꯑꯗꯨꯃꯛ ꯅꯤꯡꯁꯤꯡꯗꯨꯅ ꯂꯩꯖꯔꯤ꯫ "ꯑꯩꯕꯨ ꯀꯔꯤ ꯇꯧꯒꯗꯕꯅꯣ? ꯏꯇꯥꯎ, ꯏꯇꯥꯎ!" ꯑꯁꯨꯝꯅ ꯍꯥꯏꯔꯤꯉꯩ ꯃꯈꯣꯏꯒꯤ ꯌꯦꯅꯈꯥ ꯑꯁꯤꯗꯒꯤ ꯀꯅꯥꯒꯨꯝꯕ ꯁꯣꯟꯊꯥꯡꯅꯕ ꯅꯨꯄꯤ ꯑꯃꯒꯤ ꯈꯣꯟꯖꯦꯜꯗ ꯀꯔꯦꯝꯅꯕ ꯋꯥꯍꯩ ꯀꯌꯥ ꯑꯃꯁꯨ ꯍꯥꯏꯔꯛꯏ꯫ ꯊꯪꯅꯕ ꯃꯤꯀꯨꯞꯇ ꯉꯁꯥꯏ ꯍꯣꯒꯥꯏꯈꯤꯕ ꯐꯛꯂꯥꯡꯒꯤ ꯑꯍꯥꯎꯕꯗꯨꯗ ꯑꯃꯨꯛ ꯃꯈꯨꯠ ꯑꯗꯨ ꯖꯔ ꯖꯔ ꯊꯤꯡꯖꯤꯜꯂꯛꯏ꯫ ꯍꯟꯗꯛꯇꯤ ꯇꯣꯃꯥꯜ ꯑꯗꯨ ꯃꯍꯥꯛꯅ ꯍꯥꯟꯅ ꯎꯔꯤ꯫ ꯊꯤꯡꯖꯤꯜꯂꯛꯂꯤꯕ ꯃꯈꯨꯠ ꯑꯗꯨ ꯃꯈꯣꯡ ꯑꯗꯨꯅ ꯁꯥꯐꯨ ꯀꯟꯅ ꯀꯟꯅ ꯀꯥꯎꯁꯤꯟꯈ꯭ꯔꯦ꯫ ꯑꯁꯨꯝꯅ ꯇꯧꯕꯗꯒꯤ ꯈꯨꯠ ꯑꯗꯨꯗꯤ ꯑꯗꯨꯃꯛ ꯊꯤꯡꯖꯤꯟꯕ ꯉꯝꯗꯅ ꯃꯄꯥ ꯂꯥꯡꯗ ꯂꯩꯈ꯭ꯔꯦ꯫ ꯄꯟꯊꯗꯦ ꯇꯣꯃꯥꯜ ꯑꯗꯨ ꯐꯛꯂꯥꯡꯒꯤ ꯍꯣꯔꯤꯕꯗꯨꯗ ꯐꯩꯖꯨꯞ ꯑꯃꯗꯤ ꯃꯣꯜ ꯑꯗꯨꯅ ꯐꯛꯂꯥꯡꯒꯤ ꯑꯍꯣꯕꯗꯨ ꯉꯥꯁꯤꯟꯗꯨꯅ ꯑꯗꯨꯃꯛ ꯊꯝꯃꯤ꯫ "ꯏꯇꯥꯎ, ꯏꯇꯥꯎ, ꯅꯪꯕꯨ ꯑꯃꯨꯛꯇꯗꯤ ꯋꯥꯈꯜ ꯇꯥꯔꯨ ꯀꯩꯗꯧꯕꯒꯦ?" ꯑꯁꯨꯝꯅ ꯇꯧꯔꯤꯉꯩ ꯃꯄꯥꯟꯂꯣꯝꯗꯒꯤ ꯇꯣꯃꯥꯜꯒꯤ ꯃꯃꯥ ꯂꯩꯔꯥꯡꯒꯤ ꯈꯣꯟꯖꯦꯜꯗ ꯂꯥꯀꯧ ꯂꯥꯀꯧ ꯀꯧꯔꯛꯏ꯫ "ꯏꯕꯨꯡꯉꯣ, ꯏꯕꯨꯡꯉꯣ, ꯇꯥꯕ꯭ꯔꯥ? ꯁꯦ, ꯊꯣꯡꯁꯦ ꯑꯃꯨꯛꯇ ꯍꯥꯡꯉꯣ꯫ ꯁꯦ, ꯍꯥꯡꯉꯣ꯫" ꯀꯧꯔꯛꯂꯤꯕꯗꯨꯁꯨ ꯇꯥꯏꯕꯪ ꯃꯤꯒꯤ ꯈꯨꯀꯧ ꯅꯠꯇꯦ, ꯈꯣꯌꯨꯝ ꯂꯥꯏꯒꯤ ꯈꯨꯀꯧꯅꯤ ꯀꯧꯔꯛꯂꯤꯕꯗꯣ꯫ ꯑꯗꯨꯕꯨ ꯇꯣꯃꯥꯜꯗꯤ ꯈꯪꯖꯕ ꯅꯠꯇꯦ꯫ ꯄꯔꯞ ꯄꯔꯞ ꯃꯃꯥ ꯂꯥꯛꯂꯤꯕꯣꯏ ꯈꯟ ꯊꯣꯛꯂꯛꯏ꯫ ꯃꯃꯥ ꯂꯩꯔꯥꯡꯗꯨꯗꯤ ꯃꯇꯝ ꯈꯔ ꯂꯩꯔꯨꯅꯕꯒꯤꯗꯃꯛ ꯃꯄꯥꯝ ꯂꯝꯗꯝꯗ ꯆꯠꯈꯤꯕꯅꯤ꯫ ꯑꯗꯨꯕꯨ ꯃꯍꯥꯛ ꯃꯤꯀꯨꯞ ꯑꯁꯤꯗ ꯄꯨꯡꯀꯥꯎ ꯀꯥꯎꯈ꯭ꯔꯦ꯫ ꯃꯍꯥꯛꯀꯤ ꯑꯀꯤꯕꯁꯤꯅ ꯃꯔꯝ ꯑꯣꯏ ꯃꯃꯥꯕꯨ ꯂꯥꯛꯂꯕꯗꯤ ꯈꯟ ꯄꯔꯞ ꯄꯔꯞ ꯊꯣꯛꯂꯛꯏ꯫ ꯑꯗꯨꯒ ꯃꯈꯣꯏꯒꯤ ꯃꯃꯥꯡ ꯊꯣꯡꯒꯤ ꯄꯣꯅꯥ ꯑꯗꯨ ꯄꯟꯊꯗꯅ ꯍꯥꯡꯗꯣꯛꯏ꯫ "ꯏꯃꯥ! ꯏꯃꯥ!" ꯌꯨꯔꯤ ꯃꯈꯥ ꯑꯗꯨꯗ ꯃꯁꯝ ꯏꯁꯥꯡ ꯁꯥꯡꯕꯤ ꯃꯃꯥꯒꯤ ꯐꯤꯕꯝꯗ ꯂꯦꯞꯂꯤꯕꯗꯨ ꯇꯣꯃꯥꯜꯅ ꯎꯔꯤ꯫ ꯃꯗꯨ ꯎꯕꯗ ꯇꯣꯃꯥꯜ ꯑꯗꯨ ꯁ꯭ꯋꯥꯏ ꯂꯥꯎꯏ꯫ "ꯏ, ꯁꯤꯕꯨ ꯑꯩꯈꯣꯏꯒꯤ ꯏꯃꯥꯔꯅꯤ? ꯑꯩꯅ ꯇꯧꯔꯤꯕꯁꯤ ꯆꯨꯝꯂꯤꯕ꯭ꯔꯥ? ꯅꯠꯇꯦ, ꯅꯠꯇꯦ, ꯅꯠꯇꯦ꯫ ꯃꯁꯤ ꯑꯩꯈꯣꯏꯒꯤ ꯏꯃꯥ ꯅꯠꯇꯦ꯫ ꯁꯣꯏꯔꯦ, ꯁꯣꯏꯔꯦ꯫ ꯑꯩꯕꯨ ꯑꯃꯨꯛꯇ ꯀꯟꯕꯤꯌꯨ꯫" ꯑꯁꯤ ꯍꯥꯏꯗꯨꯅ ꯇꯣꯃꯥꯜ ꯑꯗꯨ ꯃꯆꯤꯜꯗ ꯃꯦꯟꯃꯥꯟ ꯇꯥꯗꯕ, ꯃꯃꯩ ꯃꯀꯣꯛ ꯁꯝꯅꯗꯕ ꯋꯥꯍꯩ ꯀꯌꯥꯁꯤ ꯍꯥꯏ꯫ ꯊꯣꯡ ꯑꯗꯨ ꯁꯥꯐꯨ ꯀꯟꯅ ꯑꯃꯨꯛ ꯒꯝ ꯂꯥꯎꯅ ꯊꯤꯡꯖꯤꯟꯈ꯭ꯔꯦ꯫ ꯁꯣꯔ ꯆꯥꯎꯅ ꯆꯥꯎꯅ ꯍꯣꯜꯂꯤ꯫ ꯑꯗꯨꯒ ꯄꯟꯊꯗꯅ ꯑꯗꯨꯃꯛ ꯃꯥꯒꯤ ꯀꯥꯗ ꯆꯪꯉꯛꯏ꯫ ꯃꯍꯥꯛꯅ ꯆꯪꯂꯛꯄꯗ ꯆꯥꯎꯕ ꯑꯗꯨꯗꯤ ꯐꯃꯥꯡꯗꯨꯗ ꯂꯣꯡꯅ ꯇꯥꯗꯨꯅ ꯂꯩꯔꯝꯂꯤ꯫ ꯀꯔꯝ ꯇꯧꯅ ꯐꯃꯨꯡ ꯑꯁꯤꯗꯒꯤ ꯑꯣꯟꯊꯔꯤꯕꯅꯣ ꯍꯥꯏꯕꯗꯨ ꯒ꯭ꯌꯥꯟ ꯇꯥꯖꯗꯦ꯫ ꯈꯔꯒ ꯀꯤꯒꯟꯕꯅꯤ ꯇꯣꯃꯥꯜ ꯑꯗꯨꯗꯤ ꯑꯃꯨꯛꯇ ꯑꯣꯏꯕ ꯂꯣꯏꯈ꯭ꯔꯦ꯫ ꯁꯣꯔ ꯑꯗꯨ ꯈꯪꯇꯠꯇ ꯍꯣꯟ, ꯃꯤꯍꯨꯜ ꯑꯗꯨꯁꯨ ꯆꯦꯡꯒꯨꯝ ꯆꯦꯡꯒꯥꯟꯅꯔꯛꯏ꯫ ꯑꯗꯨꯕꯨ ꯃꯤꯀꯨꯞ ꯑꯁꯤꯗ ꯂꯣꯏꯔꯤ꯫ ꯇꯣꯃꯥꯜꯒꯤ ꯀꯥꯒꯤ ꯌꯦꯅꯈꯥ ꯑꯁꯤꯗ ꯀꯅꯥꯒꯨꯝꯕ ꯑꯃꯅ ꯁꯞꯇ꯭ꯔ ꯀꯥꯏꯅ ꯀꯣꯏꯆꯦꯟ ꯆꯦꯟꯕꯒꯨꯝ ꯃꯈꯣꯜ ꯑꯃꯁꯨ ꯇꯥꯔꯛꯏ꯫ ꯇꯣꯃꯥꯜ ꯑꯗꯨꯗꯤ ꯂꯣꯏꯔꯤ꯫ ꯃꯍꯥꯛꯀꯤ ꯃꯁꯥꯒꯤ ꯁꯣꯔ ꯐꯥꯎꯕ ꯐꯥꯊꯖꯕ ꯉꯝꯖꯗ꯭ꯔꯤ꯫ ꯃꯇꯥꯎ ꯑꯁꯤꯅ ꯒ꯭ꯌꯥꯟ ꯇꯥꯔꯕꯗꯤ ꯃꯍꯥꯛꯀꯤ ꯑꯋꯥꯕ ꯑꯃꯗꯤ ꯑꯀꯤꯕꯗꯣ ꯈꯔꯇ ꯑꯣꯏꯔꯕꯁꯨ ꯀꯣꯛꯄ ꯉꯝꯒꯗꯕꯅꯤ꯫ ꯑꯗꯨꯕꯨ ꯃꯇꯥꯎ ꯑꯁꯤꯁꯨ ꯁꯤꯕ ꯆꯪꯕ ꯈꯪꯗꯈꯩ ꯎꯇꯨꯞ ꯇꯥꯕꯒꯨꯝ ꯇꯥꯗꯨꯅ ꯂꯩꯔꯔꯤ꯫ ꯇꯣꯃꯥꯜ ꯑꯗꯨ ꯃꯁꯥꯗꯨ ꯇꯥꯁꯤꯟꯗꯨꯅ ꯃꯍꯥꯛꯀꯤ ꯀꯥꯒꯤ ꯀꯥꯆꯤꯜ ꯑꯗꯨꯗ ꯇꯨꯃꯤꯟꯅ ꯑꯗꯨꯃꯛ ꯂꯩꯔꯔꯤ꯫ ꯃꯃꯤꯠ ꯑꯗꯨꯁꯨ ꯑꯉꯥꯎꯕ ꯑꯃꯒꯨꯝ ꯀꯤꯔꯨꯝ ꯀꯤꯔꯨꯝ ꯀꯣꯏꯌꯦꯡ ꯌꯦꯡꯉꯤ꯫ ꯃꯇꯥꯎ ꯑꯗꯨꯗ ꯑꯃꯨꯛ ꯌꯦꯡ, ꯑꯗꯨꯒ ꯃꯍꯥꯛꯀꯤ ꯀꯥꯒꯤ ꯐꯛꯂꯥꯡ ꯈꯣꯈꯤꯕ ꯃꯄꯥꯗꯨꯗꯁꯨ ꯑꯃꯨꯛ ꯌꯦꯡꯖꯔꯤ꯫ ꯊꯪꯅꯕ ꯃꯤꯀꯨꯞꯇ ꯀꯔꯤ ꯇꯧꯔꯛꯀꯅꯤ ꯍꯥꯏꯕ ꯇꯧꯕ ꯉꯝꯖꯗꯦ꯫ ꯑꯁꯨꯝ ꯇꯧꯅ ꯑꯍꯤꯡ ꯑꯗꯨꯃ ꯇꯣꯃꯥꯜꯍꯣꯏꯒꯤ ꯃꯌꯨꯝ ꯑꯗꯨ ꯏꯕꯦꯂꯩꯒꯤ ꯅꯤꯡꯉꯝꯗ꯭ꯔꯕ ꯊꯋꯥꯏ ꯃꯤꯔꯦꯜ ꯑꯗꯨꯅ ꯑꯗꯨꯃꯛ ꯀꯣꯏꯑꯣꯠ ꯑꯣꯠ ꯀꯣꯏꯇꯝ ꯇꯝꯅꯗꯨꯅ ꯑꯗꯨꯃꯛ ꯂꯩꯔꯝꯃꯤ꯫ ꯃꯇꯝꯅ ꯍꯧꯖꯤꯟꯈꯤꯕꯅ ꯍꯧꯖꯤꯛꯇꯤ ꯅꯣꯡ ꯉꯥꯟꯐꯨꯡ ꯉꯥꯟꯐꯨꯡ ꯇꯧꯔꯛꯂꯤ꯫ ꯅꯣꯡꯅ ꯉꯥꯜꯂꯛꯂꯕꯗ ꯇꯣꯃꯥꯜ ꯑꯗꯨꯗꯤ ꯃꯍꯥꯛꯀꯤ ꯀꯥꯒꯤ ꯀꯥꯆꯤꯜ ꯑꯗꯨꯗ ꯑꯗꯨꯃꯛ ꯃꯁꯥꯗꯨ ꯇꯥꯁꯤꯟ ꯉꯥꯊꯔꯒ ꯑꯗꯨꯃꯛ ꯇꯨꯝꯗꯨꯅ ꯂꯩꯔꯝꯃꯤ꯫ ꯃꯃꯤꯠ ꯑꯗꯨ ꯈꯪꯁꯤꯡ ꯁꯤꯡꯉꯛꯏ꯫ ꯃꯃꯤꯠ ꯑꯗꯨ ꯍꯦꯛ ꯁꯤꯡꯉꯛꯄꯒ ꯃꯍꯥꯛꯀꯤ ꯃꯇꯥꯎ ꯆꯥꯎꯕꯗꯣ ꯃꯃꯥꯏ ꯃꯃꯤꯠ ꯑꯗꯣ ꯉꯥꯡꯁꯪ ꯉꯥꯡ ꯃꯍꯥꯛꯀꯤ ꯃꯃꯥꯡꯗ ꯆꯞꯇꯤꯡ ꯇꯤꯡꯗꯨꯅ ꯑꯗꯨꯃꯛ ꯐꯝꯃꯒ ꯂꯩꯔꯝꯃꯤ꯫ ꯃꯗꯨ ꯎꯕꯗ ꯇꯣꯃꯥꯜ ꯑꯗꯨ ꯈꯪꯄ꯭ꯔꯦꯛ ꯈꯪꯈ꯭ꯔꯦ꯫ ꯐꯨꯛ ꯍꯧꯒꯠꯂꯤ꯫ ꯑꯗꯨꯒ ꯃꯇꯥꯎ ꯑꯗꯨꯗ ꯁꯥꯐꯨ ꯀꯟꯅ ꯏꯜꯂꯤ꯫ ꯃꯇꯥꯎ ꯑꯗꯨꯁꯨ ꯂꯣꯡꯅ ꯇꯥꯏ꯫ ꯄꯟꯊꯗꯅ ꯑꯗꯨꯃꯛ ꯃꯇꯥꯎ ꯆꯥꯎꯕꯗꯣ ꯐꯨꯛ ꯍꯧꯒꯠꯂꯛꯏ꯫ ꯍꯧꯖꯤꯛꯇꯤ ꯇꯣꯃꯥꯜꯒꯤ ꯃꯇꯥꯎ ꯆꯥꯎꯕꯗꯣ ꯋꯥ ꯉꯥꯡꯕ ꯉꯝꯈꯤꯗ꯭ꯔꯤ꯫ ꯆꯩꯅꯥꯈꯣꯜ ꯑꯗꯨꯅ ꯃꯉꯛ ꯁꯝ ꯑꯗꯨꯁꯨ ꯆꯥꯎꯅ ꯄꯣꯝꯈꯠꯂꯤ꯫ ꯃꯍꯥꯛꯀꯤ ꯂꯥꯏꯕꯛ ꯐꯕ ꯑꯃꯅ ꯈꯧꯔꯤꯒꯤ ꯎꯇꯣꯡ ꯑꯗꯨ ꯃꯗꯨꯗꯗꯤ ꯄꯥꯜꯍꯧꯗ꯭ꯔꯤ꯫ ꯅꯥꯀꯜꯗ ꯑꯣꯏꯅ ꯄꯥꯟꯈꯤꯕꯅ ꯃꯍꯥꯛꯀꯤ ꯆꯦꯡ ꯂꯩꯕꯅ ꯑꯗꯨꯃꯛ ꯍꯤꯡꯂꯤꯕꯅꯤ꯫ ꯒ꯭ꯌꯥꯟ ꯇꯥꯔꯤꯕꯅꯤ ꯆꯥꯎꯕꯗꯣ ꯋꯥ ꯉꯥꯡꯕ ꯉꯝꯗ꯭ꯔꯕꯁꯨ ꯃꯈꯨꯠ ꯑꯗꯨꯅ ꯏꯪꯒꯤꯠ ꯇꯧꯏ ꯃꯇꯥꯎ ꯇꯣꯃꯥꯜꯗ, "ꯄꯥꯈꯠꯀꯅꯨ, ꯃꯍꯥꯛ ꯒ꯭ꯌꯥꯟ ꯇꯥꯔꯤ" ꯍꯥꯏꯕꯒꯤ ꯃꯑꯣꯡꯗ꯫ ꯇꯣꯃꯥꯜ ꯑꯗꯨꯁꯨ ꯃꯇꯥꯎꯒꯤ ꯃꯑꯣꯡ ꯑꯗꯨ ꯎꯕꯗ ꯍꯧꯖꯤꯛꯇꯗ ꯈꯪꯂꯤ꯫ "ꯏꯇꯥꯎ, ꯏꯇꯥꯎ, ꯅꯪ ꯋꯥꯈꯜ ꯇꯥꯔꯕ꯭ꯔꯣ? ꯐꯔꯦ, ꯏꯇꯥꯎꯅ ꯋꯥꯈꯜ ꯇꯥꯔꯕꯗꯤ꯫ ꯑꯗꯨꯒ ꯅꯍꯥꯛꯀꯤ ꯉꯛꯁꯝ ꯑꯁꯤꯗꯤ ꯀꯌꯥꯗ ꯆꯥꯎꯅ ꯄꯣꯝꯂꯤꯕꯅꯣ? ꯑꯣ, ꯐꯔꯦ, ꯍꯧꯖꯤꯛꯇꯤ ꯅꯣꯡꯁꯨ ꯉꯥꯜꯂꯛꯂꯤ꯫ ꯏꯇꯥꯎ, ꯅꯍꯥꯛ ꯂꯩꯔꯝꯃꯨꯀꯣ꯫ ꯑꯩ ꯀꯔꯤ ꯀꯔꯤꯅꯣ ꯍꯤꯗꯥꯛ ꯂꯥꯡꯊꯛ ꯈꯔ ꯄꯨꯔꯛꯈꯤ꯫ ꯑꯗꯨꯒ ꯅꯍꯥꯛꯀꯤ ꯉꯛꯁꯝ ꯑꯁꯤꯗ ꯊꯣꯝꯃꯁꯤ, ꯏꯇꯥꯎ꯫"